ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯕꯨꯡ ꯊꯣꯏꯒꯤ ꯚꯨꯠ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯕꯨꯡ ꯊꯣꯏꯒꯤ ꯚꯨꯠ꯫ ꯃꯇꯝꯗꯨ ꯁꯟꯙ꯭ꯌꯥ ꯆꯪꯂꯛꯄ ꯃꯇꯝꯅꯤ꯫ ꯒꯒꯨ, ꯇꯣꯅꯤ, ꯒꯣꯁꯤꯜ ꯑꯃꯗꯤ ꯕꯨꯡꯕꯨꯡ ꯃꯈꯣꯏ ꯃꯌꯥꯝ ꯑꯗꯣ ꯂꯝꯄꯥꯛ ꯑꯗꯨꯗ ꯀꯣꯏꯆꯦꯜ ꯆꯦꯟꯗꯨꯅ ꯁꯥꯟꯅꯔꯤ꯫ ꯅꯨꯃꯤꯗꯥꯡꯋꯥꯏꯔꯝ ꯑꯣꯏꯁꯤꯜꯂꯛꯂꯕ ꯃꯝꯁꯤꯜꯂꯛꯂꯕ ꯃꯇꯝ ꯑꯗꯨꯗ ꯃꯈꯣꯏ ꯃꯃꯥꯟꯅꯕ ꯄꯨꯝꯅꯃꯛ ꯑꯗꯨ ꯃꯥꯒꯤ ꯌꯨꯝꯗ ꯍꯟꯈꯤꯅꯅꯕꯒꯤꯗꯃꯛꯇ ꯁꯦꯝ ꯁꯥꯅꯔꯛꯂꯤ꯫ ꯃꯇꯝ ꯑꯗꯨꯗ ꯑꯕꯨꯡ ꯊꯣꯏꯁꯨ ꯂꯝꯄꯥꯛ ꯃꯆꯤ ꯑꯃꯗ ꯐꯝꯗꯨꯅ ꯑꯗꯨꯃꯛ ꯂꯩꯔꯤ꯫ ꯑꯕꯨꯡ ꯊꯣꯏꯗꯤ ꯁꯥꯟꯅꯕꯁꯨ ꯍꯩꯇꯦ, ꯑꯗꯨꯒꯤꯁꯨ ꯃꯊꯛꯇ ꯃꯌꯥꯝꯅ ꯁꯥꯟꯅꯔꯤꯕꯁꯤꯡ ꯑꯗꯨꯗ ꯁꯤꯖꯤꯟꯅꯔꯤꯕ ꯕꯣꯜ ꯑꯗꯨ ꯃꯍꯥꯛꯇꯤ ꯄꯩꯁꯥ ꯄꯨꯊꯣꯛꯂꯒ ꯂꯩꯕ ꯌꯥꯎꯗꯕꯅꯤꯅ ꯁꯥꯟꯅꯕ ꯌꯥꯎꯕ ꯌꯥꯔꯣꯏ ꯍꯥꯏꯗꯨꯅ ꯃꯌꯥꯝꯅ ꯍꯥꯏꯕꯗꯒꯤ ꯑꯕꯨꯡ ꯊꯣꯏ ꯁꯥꯟꯅꯕ ꯌꯥꯎꯗꯕꯤꯗ ꯌꯦꯡꯂꯒ ꯂꯩꯔꯝꯕꯅꯤ꯫ ꯁꯥꯟꯅꯕ ꯂꯣꯏꯔꯗꯨꯅ ꯃꯃꯥꯟꯅꯕꯁꯤꯡ ꯃꯊꯪ ꯆꯪꯅꯈꯤꯕ ꯑꯗꯨꯗ ꯑꯕꯨꯡ ꯊꯣꯏꯁꯨ ꯃꯌꯨꯝ ꯂꯣꯝꯗ ꯍꯜꯂꯛꯂꯤ꯫ ꯂꯝꯄꯥꯛ ꯑꯁꯤꯅ ꯂꯩꯔꯤꯕ ꯑꯁꯤꯒ ꯑꯕꯨꯡ ꯊꯣꯏꯅ ꯂꯩꯔꯤꯕ ꯌꯨꯝ ꯑꯁꯤꯒ ꯈꯔ ꯂꯥꯞꯅꯩ꯫ ꯃꯁꯤꯗꯒꯤꯗꯤ ꯑꯕꯨꯡ ꯊꯣꯏ ꯅꯨꯃꯤꯗꯥꯡꯋꯥꯏꯔꯝ ꯁꯟꯙ꯭ꯌꯥ ꯆꯪꯂꯛꯄꯗꯨꯗ ꯑꯁꯨꯝ ꯂꯥꯛꯄ ꯃꯇꯝꯗ ꯃꯈꯣꯏꯒꯤ ꯂꯩꯀꯥꯏꯒꯤ ꯃꯤꯑꯣꯏ ꯈꯔ ꯊꯕꯛ ꯑꯃ ꯇꯧꯗꯨꯅ ꯂꯩꯔꯝꯂꯤ꯫ ꯃꯗꯣ ꯀꯣꯝ ꯑꯆꯧꯕ ꯑꯃ ꯇꯧꯔꯒ ꯃꯗꯨꯗꯒꯤ ꯀꯣꯝ ꯑꯗꯨꯗ ꯁꯥꯡꯂꯕ ꯄꯥꯏꯞꯁꯤꯡ ꯊꯥꯗꯈ꯭ꯔꯒ ꯍꯦꯜꯄꯝ ꯄꯥꯟꯗꯨꯅ ꯃꯗꯨꯗꯒꯤ ꯏꯁꯤꯡ ꯆꯤꯡꯈꯠꯇꯨꯅ ꯃꯈꯣꯏꯅ ꯏꯁꯤꯡ ꯁꯤꯖꯤꯟꯅꯕꯒꯤꯗꯃꯛꯇ ꯇꯧꯔꯤꯕ ꯊꯕꯛꯅꯤ꯫ ꯑꯗꯨꯝꯅ ꯇꯧꯔꯤꯕ ꯊꯕꯛ ꯑꯗꯨꯗ ꯑꯕꯨꯡ ꯊꯣꯏꯁꯨ ꯉꯥꯏꯍꯥꯛ ꯂꯦꯞꯇꯨꯅ ꯌꯦꯡꯊꯣꯛꯂꯨꯔꯤ꯫ ꯃꯌꯥꯝ ꯄꯨꯝꯅꯃꯛ ꯉꯔꯪ ꯂꯥꯡꯗꯨꯅ ꯇꯧꯕꯒ ꯈꯣꯠꯄꯒ ꯂꯩꯕꯥꯛꯁꯤꯡꯗꯨ ꯑꯃꯗ ꯑꯃꯨꯛ ꯍꯣꯟꯗꯣꯛ ꯑꯃꯨꯛ ꯊꯥꯗꯗꯨꯅ ꯑꯃꯨꯛ ꯇꯧꯔꯤꯕꯗꯣ ꯑꯕꯨꯡ ꯊꯣꯏꯒꯤ ꯃꯃꯤꯠꯇ ꯀꯨꯝꯍꯩ ꯑꯃꯒꯨꯝ ꯌꯥꯝꯅ ꯅꯨꯡꯉꯥꯏꯅ ꯌꯦꯡꯗꯨꯅ ꯂꯩꯊꯣꯛꯂꯤ꯫ ꯑꯕꯨꯡ ꯊꯣꯏꯒꯤ ꯃꯃꯥ ꯁꯔꯕꯇꯤ ꯅꯨꯃꯤꯗꯥꯡ ꯑꯣꯏꯁꯤꯜꯂꯛꯂꯕ ꯐꯥꯎꯕꯗ ꯃꯆꯥꯅꯨꯄꯥꯅ ꯍꯜꯂꯛꯇꯕꯗꯨꯗ ꯃꯊ꯭ꯋꯥꯏ ꯋꯥꯖꯔꯤ꯫ ꯃꯍꯥꯛꯀꯤꯅꯤ ꯍꯥꯏꯕꯗ ꯃꯆꯥꯅꯨꯄꯥ ꯑꯕꯨꯡ ꯊꯣꯏꯁꯤ ꯅꯠꯇꯅ ꯀꯅꯥꯁꯨ ꯂꯩꯇ꯭ꯔꯦ꯫ ꯃꯍꯥꯛꯀꯤ ꯃꯄꯨꯔꯣꯏꯕꯁꯨ ꯑꯕꯨꯡ ꯊꯣꯏꯅ ꯄꯨꯡꯀꯛ ꯆꯥꯎꯔꯛꯄꯗ ꯇꯥꯏꯕꯪꯄꯥꯟ ꯊꯥꯗꯣꯛꯇꯨꯅ ꯆꯠꯈ꯭ꯔꯕꯅꯤ꯫ ꯃꯁꯤꯗꯒꯤꯗꯤ ꯁꯔꯕꯇꯤꯅ ꯑꯕꯨꯡ ꯊꯣꯏ ꯍꯧꯖꯤꯛ ꯐꯥꯎꯕ ꯍꯜꯂꯛꯇꯕ ꯑꯗꯨꯗ ꯂꯝꯄꯥꯛꯇ ꯁꯥꯟꯅꯔꯤꯕ꯭ꯔꯥ ꯅꯠꯇ꯭ꯔꯒꯅ ꯀꯗꯥꯏꯗ ꯂꯩꯈ꯭ꯔꯕꯖꯥꯠꯅꯣ ꯍꯥꯏꯕꯗꯣ ꯌꯦꯡꯊꯣꯛꯅꯕꯒꯤꯗꯃꯛꯇ ꯃꯍꯥꯛ ꯊꯣꯔꯛꯂꯤ꯫ ꯃꯈꯨꯠꯇ ꯆꯩ ꯑꯃꯁꯨ ꯄꯥꯏꯔꯛꯂꯤ꯫ ꯑꯕꯨꯡ ꯊꯣꯏꯗꯤ ꯃꯌꯥꯝꯅ ꯇꯧꯔꯤꯕ ꯑꯗꯨ ꯌꯦꯡꯕꯗ ꯅꯨꯃꯤꯠ ꯇꯥꯔꯦ ꯀꯥꯁꯦ ꯂꯣꯏꯅꯃꯛ ꯀꯥꯎꯊꯣꯛꯂꯨꯔꯤ꯫ ꯃꯩꯅ ꯄꯨꯡꯉꯥꯟ ꯉꯥꯟꯅ ꯇꯧꯔꯤꯕ ꯊꯕꯛꯅꯤ꯫ ꯑꯁꯨꯝꯅ ꯑꯕꯨꯡ ꯊꯣꯏꯅ ꯂꯩꯔꯤꯉꯩ ꯃꯍꯥꯛꯀꯤ ꯃꯃꯥ ꯁꯔꯕꯇꯤ ꯂꯥꯛꯇꯨꯅ "ꯍꯥꯏ, ꯀꯔꯤꯅꯣ ꯅꯪꯅ ꯑꯗꯨꯗ ꯂꯩꯔꯤꯕꯗꯣ? ꯅꯨꯃꯤꯠ ꯇꯥꯔꯕꯗꯤ ꯅꯌꯨꯝꯗ ꯍꯜꯂꯛꯄ ꯌꯥꯗꯕ꯭ꯔꯣ ꯅꯪꯕꯣ?" ꯑꯗꯨꯝꯅ ꯂꯥꯎꯔꯛꯄ ꯑꯗꯨꯗ ꯑꯕꯨꯡ ꯊꯣꯏ ꯈꯪꯄ꯭ꯔꯦꯛ ꯈꯪꯗꯨꯅ ꯌꯦꯡꯊꯣꯔꯛꯄꯗ ꯃꯃꯥꯅ ꯆꯩ ꯑꯃ ꯄꯥꯏꯔꯒ ꯂꯥꯛꯂꯤꯕꯗꯨ ꯎꯕꯗꯒꯤ ꯑꯕꯨꯡ ꯊꯣꯏ ꯌꯨꯝꯂꯛ ꯐꯥꯎꯗꯨꯅ ꯆꯦꯟꯈ꯭ꯔꯤ꯫ ꯃꯇꯝ ꯑꯗꯨꯗ ꯁꯔꯕꯇꯤꯅ ꯆꯦꯟꯕꯅ ꯀꯥꯟꯅꯔꯣꯏ ꯍꯥꯏꯗꯨꯅ ꯂꯥꯎꯗꯨꯅ ꯃꯇꯨꯡ ꯏꯟꯅꯔꯛꯂꯤ꯫ ꯃꯁꯤꯒꯤ ꯃꯇꯨꯡ ꯑꯕꯨꯡ ꯊꯣꯏ ꯃꯌꯨꯝ ꯌꯧꯔꯕꯗ ꯀꯥꯡꯈꯇ ꯂꯣꯠꯂꯤ꯫ ꯁꯔꯕꯇꯤ ꯆꯪꯁꯤꯜꯂꯛꯇꯨꯅ ꯀꯥꯡꯈꯇꯒꯤ ꯆꯤꯡꯊꯣꯛꯂꯒ ꯊꯦꯡꯅꯕ ꯐꯥꯎꯕ ꯍꯜꯂꯛꯇ꯭ꯔꯤꯕ ꯀꯔꯤꯒꯤꯅꯣ ꯍꯥꯏꯗꯨꯅ ꯉꯥꯡꯂꯤ꯫ ꯑꯕꯨꯡ ꯊꯣꯏꯅ ꯈꯨꯜꯒꯤ ꯌꯥꯝꯅ ꯆꯥꯎꯕ ꯍꯦꯟꯄꯝ ꯑꯃ ꯇꯧꯔꯤꯕꯗꯨ ꯌꯦꯡꯗꯨꯅ ꯂꯩꯊꯣꯛꯂꯨꯔꯦ ꯍꯥꯏꯗꯨꯅ ꯈꯨꯝꯃꯤ꯫ ꯃꯇꯝ ꯑꯗꯨꯗ ꯁꯔꯕꯇꯤꯅ "ꯅꯨꯃꯤꯠ ꯇꯥꯔꯕꯗꯤ ꯌꯨꯝꯗ ꯍꯜꯂꯛꯀꯗꯕꯅꯤ, ꯅꯪꯅ ꯌꯦꯡꯅꯤꯡꯕ ꯂꯩꯔꯕꯁꯨ ꯑꯩꯉꯣꯟꯗ ꯍꯥꯏꯔꯝꯂꯒ ꯌꯦꯡꯒꯗꯕꯅꯤ" ꯍꯥꯏꯗꯨꯅ ꯃꯃꯥ ꯁꯔꯕꯇꯤꯅ ꯉꯥꯡꯕꯗꯒꯤ ꯑꯕꯨꯡ ꯊꯣꯏꯁꯨ ꯃꯇꯨꯡ ꯃꯅꯥꯎ ꯇꯧꯔꯔꯣꯏ ꯍꯥꯏꯗꯨꯅ ꯈꯨꯝꯂꯤ꯫ ꯑꯁꯨꯝꯅ ꯋꯥꯔꯤ ꯋꯥꯇꯥꯏ ꯁꯥꯟꯅꯔꯕ ꯃꯇꯨꯡ ꯑꯕꯨꯡ ꯊꯣꯏꯗꯣ ꯃꯈꯣꯡ ꯃꯈꯨꯠ ꯍꯥꯝꯇꯣꯛꯂꯒ ꯂꯥꯏꯔꯤꯛ ꯄꯥꯅꯅꯕꯒꯤꯗꯃꯛꯇ ꯁꯦꯝ ꯁꯥꯈ꯭ꯔꯤ꯫ ꯃꯍꯥꯛꯀꯤ ꯃꯃꯥ ꯁꯔꯕꯇꯤꯁꯨ ꯅꯨꯃꯤꯗꯥꯡ ꯑꯣꯏꯔꯛꯂꯕꯅꯤꯅ ꯅꯨꯃꯤꯗꯥꯡꯒꯤ ꯆꯥꯛ ꯏꯁꯤꯡ ꯊꯣꯡꯅꯅꯕꯒꯤꯗꯃꯛꯇ ꯁꯦꯝ ꯁꯥꯔꯤ꯫ ꯃꯇꯝ ꯑꯗꯨꯗ ꯑꯕꯨꯡ ꯊꯣꯏ ꯂꯥꯏꯔꯤꯛ ꯉꯥꯏꯍꯥꯛ ꯄꯥꯔꯝꯂꯒ ꯃꯍꯥꯛꯀꯤ ꯃꯃꯥ ꯁꯔꯕꯇꯤꯒꯤ ꯃꯅꯥꯛꯇ ꯂꯥꯛꯇꯨꯅ ꯍꯥꯏꯔꯔꯤ꯫ "ꯏꯃꯥ, ꯑꯩꯈꯣꯏꯒꯤ ꯏꯃꯥꯟꯅꯕꯁꯤꯡꯅ ꯑꯩ ꯁꯥꯟꯅꯕ ꯌꯥꯎꯍꯟꯗꯦ꯫ ꯂꯝꯄꯥꯛ ꯃꯆꯤ ꯑꯃꯗ ꯑꯩ ꯉꯁꯥꯏꯗꯒꯤ ꯐꯝꯂꯒ ꯂꯩꯔꯨꯔꯤꯕꯅꯤ꯫ ꯃꯈꯣꯏꯗꯤ ꯌꯥꯝ ꯅꯨꯡꯉꯥꯏꯅ ꯁꯥꯟꯅꯔ ꯂꯩ." ꯋꯥꯐꯝ ꯑꯗꯨ ꯇꯥꯕꯗ ꯁꯔꯕꯇꯤꯅ "ꯀꯔꯤꯅꯣꯅꯦ ꯃꯈꯣꯏꯅ ꯅꯪꯕꯨ ꯁꯥꯟꯅꯕ ꯌꯥꯎꯍꯟꯗ꯭ꯔꯤꯕꯗꯨꯕꯣ? ꯑꯗꯨꯕꯨꯔꯣ ꯏꯃꯥ, ꯃꯈꯣꯏꯅ ꯄꯥꯏꯔꯤꯕ ꯁꯥꯟꯅꯔꯤꯕ ꯕꯣꯜꯗꯣ ꯃꯈꯣꯏꯅ ꯄꯩꯁꯥ ꯈꯥꯏꯖꯤꯟꯅꯔꯒ ꯂꯩꯕꯅꯤ꯫ ꯄꯩꯁꯥ ꯊꯥꯡꯗꯣꯛꯄꯗꯨ ꯑꯩꯗꯤ ꯌꯥꯎꯍꯧꯗꯕ, ꯑꯗꯨꯗꯨꯒꯤ ꯄꯩꯁꯥ ꯊꯥꯡꯗꯣꯛꯄ ꯌꯥꯎꯗꯦꯅ ꯑꯩꯕꯨ ꯁꯥꯟꯅꯕ ꯌꯥꯎꯍꯟꯗ꯭ꯔꯤꯅꯤ ꯏꯃꯥ." ꯋꯥꯐꯝ ꯑꯗꯨ ꯇꯥꯕꯗ ꯁꯔꯕꯇꯤ ꯋꯥ ꯃꯈꯥ ꯇꯥꯔꯨꯗ꯭ꯔꯤ, ꯇꯨꯃꯤꯟꯅ ꯂꯩꯈꯤ꯫ ꯃꯇꯝ ꯑꯗꯨꯗ ꯑꯕꯨꯡ ꯊꯣꯏꯅ "ꯏꯃꯥ, ꯑꯩꯒꯤꯁꯨ ꯄꯩꯁꯥ ꯈꯔ ꯄꯤꯌꯨ, ꯄꯩꯁꯥ ꯊꯥꯡꯕꯗꯨ ꯌꯥꯎꯔꯕꯗꯤ ꯁꯥꯟꯅꯕ ꯌꯥꯎꯍꯜꯂꯛꯀꯅꯤ." ꯁꯔꯕꯇꯤꯅ "ꯍꯣꯏ, ꯑꯩꯅꯅꯦ ꯁꯣꯏꯗꯅ ꯄꯩꯁꯥꯗꯨ ꯄꯤꯔꯒꯦꯀꯣ." ꯑꯗꯨꯝꯅ ꯍꯥꯏꯔꯨꯕꯗ ꯑꯕꯨꯡ ꯊꯣꯏꯅ "ꯍꯧꯖꯤꯛ ꯄꯤꯌꯨ, ꯑꯩ ꯄꯩꯁꯥꯗꯣ ꯍꯌꯦꯡ ꯑꯌꯨꯛ ꯉꯟꯇꯥꯅ ꯒꯒꯨꯗ ꯄꯤꯔꯨꯒꯦ" ꯍꯥꯏꯔꯤ꯫
matam aduda Sarapatina hojikidi lekti hayeng nong hek nganbaga pirage haiduna abung thoibu themjilli asumna wari watai sanaraba matungta abung thoina mahaki mamagi manakta leiriba radio ado thari adumna radio adu tharu adutta yamna nungairaba lila ama laktuna leirami lila ado angang singna sanaba angang singi oiba lila amani lila aduda tawriba thabak asi angang nupa macha amana khuzai thuda thukpa ama khulubadagi yamna nungaiba punsi amada laikhiba mahaki tongana thu haibada thoklaba khuju khlai mayam ama puthoktuna sanabot mayam ama puthoktuna sanakhibagi warini adugi sumathakta mahakna chawraba hingchaba mahaki mateng yamna pangba ama bu kokthoklaga mateng panghanduna mangonda uset thawodana tawkhiba miyoi singbu phuhankhibagi warini Haripa lila adu tarubuda abung thoi wakhalda pangsada sagatuna mahakisu asigumba ma leijarabadi hena fagani haiduna wakhan sagatuna leiri lila hek loisilpaga mahaki mama Sarapatina chak rokpaga mapa chanaraduna chak chathokminari maduge matungdagidi makhoi phamungda tumba changnakhri asumna Sarapatidi yamna nungaina tumkhri adubu abung thoidi hojik phawba tumdri mahak wakhal chat kaya ama khanduna leiribani matam maduda abung thoina khalli as ai gisu tumaina thuda thokpa chaphuga leiraba natragana hingchaba ma ai gi thing panabagi damakta leiraba kaya da nungai kadam adu waridi ai bu sanaba yahondaba ai bu lai rei haiduna paisa puthokte haiduna sanaba yahondaba imanaba singsi ai loi phun gadam adumna khanduna leiringai abung thoigi wakhalda karigumba ma khanglaki maduri abung thoina mukhoigi khulgi machinda yamna tamnaba mafam ma leiri hairiba mafam masida kanagumna mapali pal thoktuna amang asoi torabadi laimu amana matung kuin inai haiduna mamang matamdagi hauna thajanadura lakli hairiba thabak asi abung thoina torabadi mahaki matungdasu laimu ado inaraklagani haiduna abung thoina khalli masidigi abung thoina haidba lerak aduta chattuna mahaksu laimu adugi matungda queen inahalagi haiduna khallakli asamna wakhaldo monda nungaina khalli laimu ado thoroklaga khwaigi ihan hanbada gagubu phuangi adugi matungda Tony Gosil bubung mathang phuangi haiduna chat kaya ama khalli asumna wakhal khanna abung thoido adumak tumthakrei masidigi mahakna mahaki badagongda kanagumba amana abung thoi haiduna kobagi khonjal ama tarakli khonjal adu tabada abung thoi mikap khangthok thoi mahana mikap tholakpada mahagi manakta karino khangdaba sahum mami ama uri mami udu ubuda abung thoina karino asidi haiduna khalli masidigi mahak phamungdagi kumtharakli aduduga mahak mapalomda tapna thorakli mapal hek chaukhibada wangjing wangba musin muba laimu ama lepdaga leiramli madu ubuda abung thoina nang kanano ha nang laimuro adumna hangbada laimu aduna natte ai bhutni abung thoi bhutni haibuda masada akiba kharati phawi aduga amaromda yamsu harauri matam aduda abung thoina o nangna bhut warabadi ai nangbu ngaidun leiramli bani nang aikhoi ki leirak machilgi bhutro adumna hangrubada but aduna hoi mani nangna aibu unaningi haibasi aina khangbadagi nangi nakta laklebani adadi hayo nangi apamba ai hojik kari tauge adumna hangrubaduta abung thoina mahaki mamanaba oiriba gagubu haujimak phurunabagi damakta hairi matamaruda but adunasu hoi haiduna gagugi manakta chatkhri matam aduda laimu but aduna abung thoigi manakta ki asum laklaga gugu hoigi mayum hek jausilakpaga gaguti yaman nungaina tumdru leiramli matam aduda but aduna gagu ki manakta sangselalaga mahaki mukul khudang ado paiduna mapanda sor laktuna chingthurei aduga mahakna pairakpa sajai amana gagubu haigatuna kanthatli matam aduda gagudo koichen cheduna koilau lauduna kapli madu ubada abung thoidi yamna hauna nokli aduga mahakna hairi khangbra aibu sanaba yahondaba aibu paisa puthokti haiduna aibu sanaba yahondaba asumna mahakti hauna nokli masidagidi abung thoigi manakta laimu ado amuk lakli nahana phu haiba gagudo phuram labani mak tharo onuna kaphori bani hairi
matam maduda abung thoi su hoi khangi aisu ure aduki matungda Tony Gosil bubung makoi singjo mathang phul so dan hairi wafam adu tabada but aduna su hoi haiduna Tony Gosil bubung makoi sing adu su tamthina mahana pairak pasai amana haigatuna kanduna phuthari Gagu Tony Gosil bubung amati makoi mamannaba abung thoibu sanaba yawan khidaba makoi mayam ado but aduna tamthina phuthabadeki makoi mayam tharo onduna kaplibadu ubada abung thoina kalak peli aibu sanaba yawan dabagi ni haiduna mahakti yamna kanna nokli asumna mahana yamna kanna noklingai mahaki mama Sarbatina hai ibungo na buke dro gimi asumna hawdorpuda abung thoi mami khangsing singi arduga mahakna haujikidu aigi mangwere matam maduda Sarbatina hai namangda kari ure hagul nongali sudro asumna hairakpaduta abung thoina kolei leidno janakpadadi nongpongan ngado leramli Sarbatina macha bumbung du nokpake makhol tai haduna changnakpada mahaki mamangda nokpudu taibang phauduna nokdaga leramki masidagi Sarbatina macha nupa bu hawdoklambani masidagi bumbungsu mahak phamungdagi tapna hawgalakli Sarbatadi mahaki thabak lai haiduna mak parpap adumak thokrabani matam maduda abung thoida is hawjiki mangduraga sembu waramlabadi kayagi mati nungaigadaba ai butti ba chataba yar ekoi le masin lai hariyo buttu ai ngasimak thirudaba yati ma hek phangbaga imani banaba singchi mangda tawkiba dumaina tara duna sajai paira kalhandangi adu orbadi aina makhoi mayamgi leader oirani dana adumna khallaga abung thoi phamungdagi phan chongtharaktuna mahak ayuki yomayomi taba amadi atai thabak khara loisallamlei asumna loisanari ngai hawjikti school chatpagi matam joraduna mahak school da dumak chatkhrei school gi manung aduda ngasi mahaki mamangda tawkiba amati ukhiba singado loinamak wari liri wari singdu tarubada abung thoigi mamanaba singadudi yamna harawnaki asumna matam adu hawkri numidangi matam moisalakli numidang waram moisalakpaduta abung thoi Gagu Tony Gosil bumbung amati makhoi punamak ado magi mayumda hannanabagidamagta sem sarakli adubu abung thoidi mayam chatlibadudagi khara leitha hawduna khulgiler machillomda mahakti laklei abung thoina matau adumna khulgiler machillomda chkhibadu Gagu Tony Gosil amati makhoi manabasing loinamagna uhoribani adubu makhoi abung thoida hanna yengludri amu hanna makhoi gi mayum mabaikairomda adumak chatkrei abung thoi mayam sing atuna maabu ngairamda bida loina chana khibaduda abung thoi yamna harauki sineo hena wai sangle haidu khalli arduga mabukningda su khalli noina engoda usit thawadabado aina kari torokke haibadi yeu ekhoi mayam sanaminarabasu lukhrabi gi macha hi haiba nokhoi su karma matamda namana pa kaina gen haiba tambanga manati phai khangaridana ai bul kauthukdaba yadi adumna khallaga abung thoi mukhoi ki khulgi lerak machilda but thoi haribatu kauthuklaga sijinnaki khradunna but atugi manak tamna lakli haibadi tamna hariba chuthek atugi manak tamna lakli matawasumna khulgi lerak machildu hek jawbaga abung thoina mafam maduki jaga khodimakta koina koyingjing thabalsu tapna sengakli ngasi su abung thoina thengna halaktaba aduda Sarbati yamna pakhalami machanupa do kedoraba jano haiduna masidagi Sarbati machanupa abung thoibu thinanabagidamagta amuk thoraklei aduga machinda su sonjai masiki angangsina aise tumpham chapam amata khangandrabani kanai tawba angang noi khangde masi angangsi asumna hairaga mahana kauduna sum thirakli Sarbatina asumna kaudun thirakpadutta makhoi miyoi kharasu thengnaraduna mukhoi singadusu abung thoibu kauraduna punna thimnarakli asumna tonari ngai asumna kamdauri abung thoi mahangna mafam maduda lairiba tinmu laimu saroi ngaroi singado kauthonabagidamagti yamna kanna kauri nakoina mi ajat awokta nakoina tamnaduna migi matung inaduna lai sanadibado nakoina karigino engonasu lao aige nakta lao haiduna abung thoina koilau lauri adumna abung thoina koilau lauri ngai makhoi miyoi khara cycle thauduna halakpaduta abung thoina koilau laurambaduta makhoi ahal singaduna hai kana engal chinune swai si nungdang waram sida mayum da hange haidraga koilau lauri basiba
ꯉꯩ ꯁ꯭ꯋꯥꯏꯒꯤ ꯃꯐꯝꯁꯦ ꯕꯨꯠ ꯌꯥꯝ ꯊꯣꯛꯄꯅꯤꯀꯣ ꯑꯗꯨꯝꯅ ꯍꯥꯏꯔꯛꯄꯗꯨꯗ ꯑꯕꯨꯡ ꯊꯣꯏꯅ ꯕꯨꯠꯇꯨꯅꯦ ꯑꯩꯅ ꯉꯥꯏꯔꯤꯁꯤ ꯉꯁꯥꯏꯗꯒꯤ ꯀꯧꯕꯕꯨ ꯊꯣꯛꯂꯛꯇꯦꯅꯦ ꯑꯗꯨꯝꯅ ꯍꯥꯏꯕꯗ ꯑꯍꯜꯁꯤꯡ ꯑꯗꯨꯅ ꯃꯁꯤꯗꯤ ꯁꯔꯕꯇꯤꯒꯤ ꯃꯆꯥꯅꯨꯄꯥ ꯑꯕꯨꯡ ꯊꯣꯏꯅꯤꯅꯤ ꯃꯁꯤ ꯑꯉꯥꯡꯁꯤ ꯉꯥꯎꯔꯤ ꯐꯩ ꯇꯧꯕ꯭ꯔꯥ ꯀꯩꯅꯣ ꯈꯪꯗꯦꯗ ꯑꯗꯨꯝꯅ ꯍꯥꯏꯔꯒ ꯑꯍꯜꯁꯤꯡꯗꯣ ꯁꯥꯏꯀꯜ ꯊꯧꯗꯨꯅ ꯑꯗꯨꯃꯛ ꯆꯠꯈ꯭ꯔꯦ ꯃꯇꯝ ꯑꯗꯨꯗ ꯁꯔꯕꯇꯤꯅ ꯁꯥꯏꯀꯜ ꯊꯧꯗꯨꯅ ꯂꯥꯛꯂꯤꯕ ꯃꯤꯑꯣꯏꯁꯤꯡ ꯑꯗꯨꯗ ꯑꯕꯨꯡ ꯊꯣꯏꯕꯨ ꯊꯦꯡꯅꯕ꯭ꯔꯥ ꯎꯕ꯭ꯔꯥ ꯍꯥꯏꯗꯨꯅ ꯍꯪꯉꯤ ꯃꯇꯝ ꯑꯗꯨꯗ ꯑꯍꯜꯁꯤꯡ ꯑꯗꯨꯅ ꯈꯨꯟꯒꯤ ꯂꯩꯔꯛ ꯃꯆꯤꯜꯗ ꯕꯨꯠ ꯊꯣꯛꯂꯛꯑꯣ ꯍꯥꯏꯗꯨꯅ ꯀꯣꯏꯂꯥꯎ ꯂꯥꯎꯍꯧꯕꯅꯤ ꯑꯉꯥꯡꯗꯣ ꯂꯥꯏꯒ ꯎꯒꯗꯅ ꯁꯤꯕ ꯇꯥꯔꯦ ꯑꯃꯨꯛꯀ ꯆꯠꯂꯨ ꯍꯥꯏꯗꯨꯅ ꯍꯥꯏꯔꯛꯄꯗꯒꯤ ꯁꯔꯕꯇꯤ ꯏꯄꯥ ꯄꯥꯈꯠꯅ ꯑꯕꯨꯡ ꯊꯣꯏꯅ ꯂꯩꯍꯧꯔꯤ ꯃꯥꯏꯀꯩ ꯑꯗꯣꯝꯗ ꯆꯦꯜꯂꯛꯈꯤ ꯃꯇꯝ ꯑꯗꯨꯗ ꯑꯕꯨꯡ ꯊꯣꯏꯅ ꯕꯨꯠ ꯊꯣꯛꯂꯛꯑꯣ ꯍꯥꯏꯗꯨꯅ ꯀꯟꯅ ꯀꯟꯅ ꯂꯥꯎꯔꯒ ꯂꯩꯔꯝꯂꯤ ꯁꯔꯕꯇꯤ ꯁꯥꯎꯅꯤꯡꯃꯟꯈꯤꯕꯗꯅ ꯑꯕꯨꯡ ꯊꯣꯏꯒꯤ ꯃꯅꯥꯛꯇ ꯆꯪꯁꯤꯜꯂꯛꯂꯒ ꯑꯕꯨꯡ ꯊꯣꯏꯒꯤ ꯃꯅꯪꯒꯟ ꯑꯗꯨꯗ ꯃꯍꯥꯛꯅ ꯄꯥꯏꯔꯛꯄ ꯁꯥꯖꯩ ꯑꯗꯨꯅ ꯁꯦꯠ ꯂꯥꯎꯅ ꯀꯟꯊꯔꯛꯏ ꯑꯕꯨꯡ ꯊꯣꯏ ꯕꯨꯠ ꯊꯣꯛꯂꯛꯑꯦ ꯍꯥꯏꯔꯝꯂꯒ ꯃꯍꯥꯛꯅ ꯑꯃꯨꯛꯇꯪ ꯃꯌꯨꯝ ꯌꯧꯅꯕ ꯆꯦꯟꯈꯤ ꯃꯇꯝ ꯑꯗꯨꯗ ꯁꯔꯕꯇꯤꯅ ꯍꯥꯏ ꯅꯄꯥꯒꯤ ꯕꯨꯠꯂꯥ ꯑꯩꯅꯤꯅꯦ ꯅꯪꯕꯣ ꯍꯥꯏꯔꯒ ꯇꯥꯟꯅꯈꯤ ꯑꯕꯨꯡ ꯊꯣꯏꯅ ꯃꯃꯥꯅꯦ ꯍꯥꯏꯕ ꯈꯪꯂꯛꯄꯗꯒꯤ ꯑꯃꯨꯛꯀ ꯍꯦꯟꯅ ꯀꯤꯗꯨꯅ ꯃꯌꯨꯝ ꯌꯧꯅꯕ ꯌꯥꯝꯅ ꯀꯟꯅ ꯆꯦꯜꯂꯛꯈꯤ ꯅꯨꯃꯤꯠ ꯑꯗꯨꯃꯗꯤ ꯁꯔꯕꯇꯤꯅ ꯑꯕꯨꯡ ꯊꯣꯏꯕꯨ ꯍꯦꯛ ꯐꯪꯕꯒ ꯃꯤꯒꯤ ꯂꯥꯏ ꯇꯤꯟ ꯊꯣꯛꯄ ꯃꯐꯝ ꯑꯗꯨꯗ ꯅꯪꯗꯤ ꯀꯩꯗꯧꯔꯤꯕꯅꯣ ꯍꯥꯏꯗꯨꯅ ꯉꯥꯡꯗꯨꯅ ꯐꯨꯔꯤ ꯑꯕꯨꯡ ꯊꯣꯏ ꯑꯣꯛ ꯈꯣꯡꯅ ꯀꯞꯊꯣꯛꯂꯤ ꯑꯗꯨꯗꯨꯒ ꯑꯕꯨꯡ ꯊꯣꯏꯅ ꯕꯨꯠꯇꯨ ꯊꯣꯛꯂꯛꯂꯒ ꯑꯩꯒꯤ ꯏꯅꯥꯛꯇ ꯊꯝꯒꯗꯧꯔꯤꯕꯅꯤ ꯃꯍꯥꯛꯅ ꯑꯩꯒꯤ ꯏꯇꯦꯡ ꯄꯥꯡꯍꯟꯒꯗꯧꯔꯤꯕꯅꯤ ꯑꯩꯕꯨ ꯁꯥꯟꯅꯕ ꯌꯥꯎꯍꯟꯗꯕ ꯏꯃꯥꯟꯅꯕꯁꯤꯡꯁꯦ ꯂꯣꯏꯅ ꯐꯨꯍꯟꯒꯗꯧꯔꯤꯕꯅꯤ ꯍꯥꯏꯔꯤ ꯁꯔꯕꯇꯤ ꯃꯆꯥꯅꯨꯄꯥꯒꯤ ꯃꯇꯧ ꯑꯗꯨꯗ ꯑꯃꯨꯛꯁꯨ ꯅꯨꯡꯉꯥꯏꯇꯦ ꯃꯍꯥꯛꯀꯤ ꯃꯆꯥꯅꯨꯄꯥ ꯑꯁꯤꯅ ꯁꯥꯟꯅꯕ ꯌꯥꯎꯍꯜꯂꯛꯇꯕ ꯃꯃꯥꯟꯅꯕꯁꯤꯡ ꯑꯗꯨꯅ ꯁꯥꯟꯅꯕ ꯌꯥꯎꯍꯜꯂꯛꯇꯕꯗꯨꯗ ꯃꯍꯥꯛꯁꯨ ꯀꯔꯤꯅꯣ ꯋꯥꯈꯜ ꯄꯥꯈꯟꯗ ꯈꯟꯖꯤꯟꯕ ꯍꯧꯔꯛꯂꯕ꯭ꯔꯥ ꯍꯥꯏꯗꯨꯅ ꯄꯥꯈꯠꯆꯔꯤ ꯃꯁꯤꯗꯒꯤꯗꯤ ꯁꯔꯕꯇꯤꯅ ꯍꯌꯦꯡ ꯅꯣꯡ ꯍꯦꯛ ꯉꯥꯟꯕꯒ ꯅꯪꯒꯤ ꯄꯩꯁꯥꯗꯣ ꯁꯣꯏꯗꯅ ꯄꯤꯔꯒꯦ ꯑꯗꯨꯒ ꯁꯥꯟꯅꯕꯗꯣ ꯌꯥꯎꯔꯣ ꯍꯥꯏꯔꯤ ꯃꯇꯝ ꯑꯗꯨꯗ ꯑꯕꯨꯡ ꯊꯣꯏ ꯍꯣꯏ ꯃꯥꯏ ꯀꯔꯤꯝꯇ ꯍꯥꯏꯗꯤ ꯉꯔꯥꯡꯁꯨ ꯑꯗꯨꯝꯅ ꯍꯥꯏꯈꯤꯕꯅꯤ ꯍꯌꯦꯡꯁꯨ ꯑꯗꯨꯃꯥꯏꯅ ꯑꯗꯨꯝ ꯇꯧꯔꯒ ꯇꯣꯛꯂꯒꯗꯕꯅꯤ ꯍꯥꯏꯔꯝꯂꯒ ꯃꯍꯥꯛ ꯑꯗꯨꯃꯛ ꯐꯃꯨꯡ ꯆꯪꯈ꯭ꯔꯦ ꯁꯔꯕꯇꯤ ꯃꯆꯥꯕꯨ ꯇꯞ ꯇꯥꯅ ꯐꯨꯗꯣꯛꯂꯨꯕꯒꯨꯝꯁꯨ ꯇꯧ ꯌꯥꯝꯅ ꯅꯨꯡꯉꯥꯏꯔꯛꯈꯤꯗꯦ ꯃꯆꯥꯕꯨ ꯐꯨꯈꯤꯕ ꯆꯩ ꯑꯗꯣ ꯄꯦꯟꯃꯟꯗ꯭ꯔꯗꯨꯅ ꯄ꯭ꯔꯦꯛ ꯄ꯭ꯔꯦꯛ ꯊꯨꯗꯦꯛꯂꯒ ꯃꯍꯥꯛꯅ ꯆꯥꯛ ꯊꯣꯡꯕꯗ ꯂꯩꯔꯪꯗ ꯍꯥꯞꯆꯤꯟꯈꯤ ꯃꯁꯤꯒꯤ ꯃꯇꯨꯡ ꯁꯔꯕꯇꯤ ꯆꯥꯛ ꯊꯣꯡꯕ ꯂꯣꯏꯔꯗꯨꯅ ꯑꯕꯨꯡ ꯊꯣꯏꯗ ꯆꯥꯅꯅꯕꯒꯤꯗꯃꯛꯇ ꯍꯥꯏꯔꯤ ꯑꯗꯨꯕꯨ ꯑꯕꯨꯡ ꯊꯣꯏꯗꯤ ꯌꯥꯝꯅ ꯀꯟꯅ ꯃꯁꯥꯗꯣ ꯂꯥꯏꯍꯧ ꯇꯧꯗꯨꯅ ꯅꯤꯡꯊꯗꯨꯅ ꯂꯩꯔꯝꯂꯤ ꯃꯇꯝ ꯑꯗꯨꯗ ꯁꯔꯕꯇꯤ ꯌꯥꯝꯅ ꯄꯥꯈꯠꯇꯨꯅ ꯑꯕꯨꯡ ꯊꯣꯏꯒꯤ ꯃꯅꯥꯛꯇ ꯆꯪꯁꯤꯜꯂꯛꯇꯨꯅ ꯃꯍꯥꯛꯀꯤ ꯁꯥꯒꯠꯂꯤꯕꯗꯨ ꯐꯅꯅꯕꯒꯤꯗꯃꯛꯇ ꯐꯗꯤ ꯑꯃ ꯏꯁꯤꯡ ꯂꯨꯞꯊꯣꯛꯂꯒ ꯃꯔꯥꯏꯕꯛꯀ ꯊꯝꯗꯨꯅ ꯌꯥꯝꯅ ꯀꯟꯅ ꯁꯦꯕꯥ ꯇꯧꯔꯤ ꯍꯤꯗꯥꯛ ꯂꯥꯡꯊꯛ ꯂꯩꯗꯨꯅ ꯄꯤꯖꯒꯗꯕꯁꯨ ꯃꯗꯨꯒꯤ ꯁꯦꯜ ꯂꯩꯇꯦ ꯁꯔꯕꯇꯤꯅ ꯃꯤꯒꯤ ꯏꯃꯨꯡꯒꯤ ꯀꯔꯤꯅꯣ ꯊꯕꯛ ꯈꯔ ꯀꯨꯞꯅꯣꯝ ꯁꯨꯔꯒ ꯆꯦꯡ ꯍꯋꯥꯏꯒ ꯑꯣꯟꯅꯗꯨꯅ ꯃꯍꯥꯛꯀꯤ ꯊꯕꯛ ꯑꯗꯨꯒꯤ ꯃꯃꯜ ꯄꯤꯔꯛꯇꯨꯅ ꯆꯔꯥ ꯅꯣꯟꯈꯠꯅꯔꯤꯕꯅꯤ ꯍꯣꯏ ꯂꯧ ꯂꯤꯡꯕ ꯂꯧ ꯈꯥꯎꯕ ꯂꯧ ꯌꯩꯊꯣꯛ ꯌꯩꯁꯤꯟꯒꯤ ꯃꯇꯝꯗꯕꯨꯗꯤ ꯁꯦꯟ ꯈꯔ ꯑꯗꯨ ꯃꯊꯣꯛꯏ ꯃꯗꯨ ꯅꯠꯇꯕ ꯃꯇꯝꯗꯗꯤ ꯌꯥꯝꯅ ꯋꯥꯕ ꯍꯥꯏꯕꯗꯨ ꯑꯣꯏꯔꯤꯕꯅꯤ ꯍꯤꯡꯒꯣꯜ ꯆꯃꯟꯒꯤ ꯃꯅꯥ ꯃꯁꯤꯡ ꯈꯔ ꯀꯩꯊꯦꯜꯗ ꯌꯣꯜꯂꯝꯃꯤ ꯑꯗꯨꯕꯨ ꯃꯍꯥꯛ ꯁꯦꯟꯗꯣꯡ ꯀꯥ ꯍꯦꯟꯅ ꯐꯪꯗꯕ ꯑꯃꯗꯤ ꯑꯇꯣꯞꯄ ꯂꯂꯣꯟꯕꯤꯁꯤꯡꯅ ꯈꯨꯐꯥ ꯂꯩꯈꯤꯕꯅ ꯌꯨꯝꯗ ꯂꯩꯅꯔꯤꯕ ꯃꯤꯑꯣꯏꯁꯤꯡꯅꯁꯨ ꯍꯥꯟꯅ ꯃꯈꯣꯏꯒ ꯈꯨꯐꯥ ꯂꯩꯅꯈꯤꯕ ꯂꯂꯣꯟꯕꯤꯁꯤꯡ ꯑꯗꯨꯗ ꯑꯣꯏꯅ ꯄꯤꯅꯈꯤꯕꯅ ꯃꯍꯥꯛꯀꯤ ꯂꯂꯣꯟꯕꯒꯤ ꯁꯤꯟꯐꯝ ꯑꯗꯨꯁꯨ ꯇꯣꯛꯈꯤꯕꯅꯤ ꯑꯁꯨꯝꯅ ꯁꯔꯕꯇꯤꯅ ꯑꯕꯨꯡ ꯊꯣꯏꯒꯤ ꯃꯅꯥꯛꯇ ꯆꯪꯁꯤꯜꯂꯛꯂꯒ ꯁꯦꯕꯥ ꯁꯦꯕꯤ ꯌꯥꯝꯅ ꯀꯟꯅ ꯇꯧꯔꯤꯉꯩ ꯑꯕꯨꯡ ꯊꯣꯏꯗꯣ ꯂꯥꯏꯍꯧ ꯍꯧꯔꯤꯕꯗꯣ ꯑꯁꯨꯝ ꯍꯦꯟꯖꯤꯜꯂꯛꯄꯒꯨꯝ ꯃꯁꯥꯗꯣ ꯅꯤꯛꯄ ꯍꯧꯔꯛꯂꯤ ꯍꯦꯟꯅ ꯄꯥꯈꯠꯂꯛꯂꯕ ꯁꯔꯕꯇꯤ ꯀꯔꯤꯅꯣ ꯑꯩꯅ ꯇꯧꯒꯗꯧꯔꯤꯕꯁꯤꯕꯨ ꯉꯁꯥꯏ ꯑꯩꯅ ꯐꯨꯕꯗꯨꯗ ꯀꯗꯥꯏꯗꯒ ꯁꯣꯛꯈ꯭ꯔꯕ ꯖꯥꯠꯅꯣ ꯍꯥꯏꯗꯨꯅ ꯌꯥꯝꯅ ꯃꯤꯄꯥꯏꯕ ꯍꯥꯏꯕꯗꯨ ꯑꯣꯏꯔꯤ ꯑꯗꯨꯒ ꯃꯍꯥꯛ ꯁꯨꯠꯁꯨ ꯀꯞꯂꯤ ꯃꯇꯝ ꯑꯗꯨꯗ ꯑꯕꯨꯡ ꯊꯣꯏꯅ ꯃꯃꯥꯗ ꯏꯃꯥ ꯀꯔꯤꯒꯤ ꯀꯞꯄꯤꯅꯣ ꯑꯩ ꯀꯩꯁꯨ ꯇꯧꯔꯣꯏ ꯑꯗꯨꯝꯅ ꯍꯥꯏꯔꯛꯄꯗ ꯁꯔꯕꯇꯤꯅ ꯐꯔꯁꯦ ꯅꯪꯅꯦ ꯁꯤꯗ ꯉꯥꯏꯍꯥꯛꯇꯪ ꯄꯣꯊꯥꯔꯝꯃꯨꯀꯣ ꯑꯩꯅꯦ ꯍꯤꯗꯥꯛ ꯂꯩꯕꯤꯔꯨꯒꯦ ꯑꯗꯨꯝꯅ ꯍꯥꯏꯔꯝꯂꯒ ꯁꯔꯕꯇꯤ ꯄꯨꯡꯁꯤꯕꯨ ꯀꯌꯥ ꯇꯥꯔꯕ ꯖꯥꯠꯅꯣ ꯍꯥꯏꯗꯨꯅ ꯌꯦꯡꯂꯨꯕꯗ ꯄꯨꯡ ꯈꯔ ꯍꯦꯟꯗꯨꯅ 9 ꯇꯥꯔꯝꯗꯥꯏꯒꯤ ꯇꯧꯗꯨꯅ ꯂꯩꯔꯝꯂꯤ ꯐꯥꯔꯃꯥꯁꯤ ꯊꯣꯡ ꯂꯣꯜꯂꯝꯈꯤꯔꯣꯏ ꯍꯥꯏꯕ ꯈꯪꯕꯗꯒꯤ ꯁꯔꯕꯇꯤ ꯄꯔꯞ ꯊꯣꯛꯂꯛꯂꯒ ꯃꯈꯣꯏꯒꯤ ꯌꯨꯝꯊꯪꯅꯕꯗ ꯂꯩꯕ ꯃꯤꯑꯣꯏ ꯑꯃꯗꯒꯤ ꯄꯩꯁꯥ ꯈꯔ ꯄꯨꯔꯕ ꯃꯇꯨꯡꯗ ꯃꯍꯥꯛ ꯐꯥꯔꯃꯥꯁꯤ ꯇꯝꯕ ꯂꯥꯛꯂꯤ ꯃꯤꯑꯣꯏ ꯑꯗꯨꯗꯒꯤ ꯃꯍꯥꯛꯅ ꯄꯨꯔꯤꯕ ꯁꯦꯟꯁꯤ ꯈꯔ ꯑꯗꯨꯃꯛ ꯌꯥꯝꯂꯕꯅꯤ ꯑꯗꯨꯕꯨ ꯄꯤꯔꯣꯏ ꯍꯥꯏꯕꯁꯦ ꯍꯦꯛꯇꯃꯛ ꯉꯝꯗꯦ ꯁꯔꯕꯇꯤ ꯃꯍꯥꯛꯀꯤ ꯃꯆꯥꯅꯨꯄꯥꯗꯣ ꯅꯥꯗꯨꯅ ꯂꯩꯍꯧꯔꯦ ꯍꯥꯏꯕꯗꯨꯗ ꯃꯁꯤꯗꯒꯤꯗꯤ ꯁꯔꯕꯇꯤ ꯍꯤꯗꯥꯛ ꯑꯗꯨ ꯄꯨꯔꯒ ꯃꯆꯥꯅꯨꯄꯥꯒꯤ ꯃꯅꯥꯛꯇ ꯂꯥꯛꯂꯤ ꯃꯇꯝꯁꯤ ꯄꯨꯡ 9 ꯈꯔ ꯍꯦꯜꯂꯛꯂꯕꯅꯤ ꯁꯔꯕꯇꯤꯅ ꯏꯁꯤꯡ ꯈꯔ ꯇꯧꯗꯨꯅ ꯑꯕꯨꯡ ꯊꯣꯏꯒꯤ ꯃꯌꯥꯗ ꯍꯤꯗꯥꯛ ꯑꯗꯣ ꯒꯨꯂꯤ ꯑꯗꯨ ꯍꯥꯞꯆꯤꯜꯂꯒ ꯄꯤꯊꯛꯂꯤ ꯃꯇꯧ ꯑꯁꯨꯝꯅ ꯍꯤꯗꯥꯛ ꯄꯤꯊꯛꯄ ꯂꯣꯏꯔꯕ ꯃꯇꯨꯡꯗ ꯁꯔꯕꯇꯤꯁꯨ ꯆꯥꯛꯀ ꯑꯃꯠꯇ ꯆꯥꯗ꯭ꯔꯦ ꯃꯍꯥꯛꯁꯨ ꯑꯗꯨꯃꯛ ꯇꯨꯝꯊꯅꯕ ꯍꯣꯠꯅꯈ꯭ꯔꯦ ꯃꯁꯤꯒꯤ ꯃꯇꯨꯡ ꯃꯇꯝꯗꯤ ꯑꯁꯨꯝ ꯍꯧꯈꯤꯕꯅ
ꯑꯍꯤꯡꯒꯤ ꯃꯇꯝ ꯑꯣꯏꯁꯤꯜꯂꯛꯂꯤ ꯑꯍꯤꯡꯒꯤ ꯃꯇꯝ ꯑꯣꯏꯁꯤꯜꯂꯛꯂꯕꯗ ꯑꯕꯨꯡ ꯊꯣꯏ ꯇꯞꯅ ꯍꯧꯒꯠꯂꯛꯏ ꯃꯇꯝ ꯑꯗꯨꯗ ꯃꯃꯥ ꯁꯔꯕꯇꯤꯗꯤ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ ꯃꯁꯤꯗꯒꯤꯗꯤ ꯑꯕꯨꯡ ꯊꯣꯏ ꯇꯞꯅ ꯍꯧꯒꯠꯂꯛꯂꯒ ꯐꯃꯨꯡꯗꯒꯤ ꯃꯈꯣꯡ ꯌꯥꯟꯊꯔꯒ ꯃꯃꯥꯗ ꯉꯥꯏꯍꯥꯛ ꯌꯦꯡꯂꯒ ꯂꯩ ꯃꯗꯨꯒꯤ ꯃꯇꯨꯡ ꯑꯕꯨꯡ ꯊꯣꯏ ꯇꯞꯅ ꯑꯁꯨꯝ ꯊꯣꯛꯂꯛꯂꯒ ꯃꯈꯣꯏꯒꯤ ꯌꯨꯝꯒꯤ ꯊꯣꯡ ꯑꯗꯣ ꯍꯥꯡꯗꯣꯛꯈ꯭ꯔꯤ ꯃꯇꯝꯗꯣ ꯊꯥꯕꯜꯁꯨ ꯌꯥꯝꯅ ꯐꯔꯤ ꯑꯕꯨꯡ ꯊꯣꯏ ꯁꯨꯃꯥꯡꯗꯒꯤ ꯀꯣꯟꯊꯣꯡꯂꯣꯝꯗ ꯑꯁꯨꯝ ꯂꯥꯛꯄꯅ ꯉꯁꯥꯏ ꯃꯍꯥꯛꯅ ꯀꯣꯏꯂꯥꯎ ꯂꯥꯎꯈꯤꯕ ꯕꯨꯠ ꯊꯣꯛꯂꯛꯑꯣ ꯍꯥꯏꯗꯨꯅ ꯂꯥꯎꯈꯤꯕ ꯈꯨꯜꯒꯤ ꯂꯩꯔꯛ ꯃꯆꯜ ꯑꯗꯨꯗ ꯃꯍꯥꯛ ꯃꯇꯣꯝꯇ ꯑꯍꯤꯡ ꯑꯗꯨꯗ ꯂꯥꯛꯂꯤ ꯑꯁꯨꯝ ꯂꯥꯛꯄꯅ ꯑꯕꯨꯡ ꯊꯣꯏ ꯂꯩꯔꯛ ꯃꯆꯜ ꯑꯗꯨ ꯌꯧꯔꯛꯂꯕꯗ ꯃꯍꯥꯛ ꯂꯩꯔꯛ ꯃꯆꯜ ꯑꯗꯨꯗ ꯍꯧꯔꯤꯕ ꯑꯆꯧꯕ ꯎ ꯄꯥꯝꯕꯤ ꯑꯃꯒꯤ ꯃꯈꯣꯡꯗ ꯐꯝꯊꯔꯒ ꯃꯇꯣꯝꯇ ꯃꯨꯔꯨꯝ ꯁꯣꯜꯂꯤ ꯑꯗꯨꯝꯅ ꯇꯧꯔꯤꯉꯩ ꯃꯇꯝ ꯑꯗꯨꯗ ꯃꯍꯥꯛꯀꯤ ꯃꯇꯨꯡꯗ ꯀꯅꯥꯒꯨꯝꯕ ꯑꯃ ꯂꯦꯞꯂꯛꯄꯒꯤ ꯁꯥꯎꯍꯨꯝ ꯐꯪꯕꯗꯨꯗ ꯑꯕꯨꯡ ꯊꯣꯏ ꯐꯝꯂꯝꯕꯗꯒꯤ ꯍꯧꯒꯠꯂꯛꯏ ꯑꯗꯨꯒ ꯅꯪ ꯑꯩꯒꯤ ꯏꯅꯥꯛꯇ ꯂꯥꯛꯂꯕ꯭ꯔꯣ ꯑꯗꯨꯝꯅ ꯍꯪꯂꯛꯄꯗ ꯃꯍꯥꯛꯀꯤ ꯃꯇꯨꯡꯗ ꯂꯦꯞꯂꯤꯕ ꯑꯗꯨꯅ ꯅꯪꯅ ꯑꯩꯕꯨ ꯀꯔꯤꯒꯤꯗꯃꯛꯇ ꯍꯟꯅ ꯀꯧꯔꯤꯕꯅꯣ ꯑꯗꯨꯝꯅ ꯍꯪꯂꯛꯄꯗꯨꯗ ꯑꯕꯨꯡ ꯊꯣꯏ ꯌꯥꯝꯅ ꯍꯔꯥꯎꯅ ꯃꯥꯏ ꯑꯗꯣ ꯂꯩꯊꯣꯔꯛꯏ ꯃꯁꯤꯒꯤ ꯃꯇꯨꯡ ꯑꯕꯨꯡ ꯊꯣꯏꯅ ꯎꯔꯤꯕꯗꯨꯗꯤ ꯑꯉꯛꯄ ꯁꯛꯇꯝ ꯑꯃꯅꯤ ꯃꯃꯥꯏ ꯃꯃꯤꯠ ꯄꯨꯝꯅꯃꯛ ꯃꯨꯁꯤꯟ ꯃꯨꯏ ꯀꯔꯤꯃꯠꯇ ꯎꯗꯦ ꯑꯃꯨꯕ ꯐꯤꯖꯣꯜꯅ ꯃꯈꯣꯡꯗꯒꯤꯅ ꯃꯀꯣꯛ ꯐꯥꯎꯕ ꯀꯨꯞꯂꯤ ꯃꯗꯨ ꯎꯕꯗ ꯑꯕꯨꯡ ꯊꯣꯏꯅ ꯅꯍꯥꯛ ꯕꯨꯠꯂꯥ ꯍꯥꯏꯗꯨꯅ ꯍꯪꯉꯤ ꯃꯇꯝ ꯑꯗꯨꯗ ꯑꯕꯨꯡ ꯊꯣꯏꯅ ꯎꯔꯤꯕ ꯑꯗꯨꯅꯁꯨ ꯍꯣꯏ ꯃꯥꯅꯤ ꯍꯥꯏꯗꯨꯅ ꯈꯨꯝꯃꯤ ꯃꯁꯤꯗꯒꯤꯗꯤ ꯑꯕꯨꯡ ꯊꯣꯏꯅ ꯑꯗꯨ ꯑꯣꯏꯔꯕꯗꯤ ꯅꯍꯥꯛ ꯑꯩꯒꯤ ꯏꯇꯦꯡ ꯄꯥꯡꯒꯦꯔꯥ ꯍꯥꯏꯗꯨꯅ ꯍꯪꯉꯤ ꯑꯕꯨꯡ ꯊꯣꯏꯒꯤ ꯃꯃꯥꯡꯗ ꯂꯦꯞꯂꯤꯕ ꯑꯗꯨꯅꯁꯨ ꯑꯕꯨꯡ ꯊꯣꯏꯒꯤ ꯋꯥ ꯑꯗꯨ ꯇꯥꯕꯗ ꯍꯣꯏ ꯑꯩ ꯅꯪꯒꯤ ꯃꯇꯦꯡ ꯄꯥꯡꯒꯦ ꯀꯔꯤ ꯇꯧ ꯍꯥꯏꯕꯅꯣ ꯍꯥꯏꯗꯨꯅ ꯍꯪꯉꯤ ꯑꯕꯨꯡ ꯊꯣꯏꯅ ꯑꯗꯨ ꯑꯣꯏꯔꯕꯗꯤ ꯐꯔꯤ ꯑꯩꯒꯤ ꯏꯃꯥꯟꯅꯕ ꯑꯣꯏꯔꯤꯕ ꯒꯒꯨꯗꯣ ꯉꯁꯤꯒꯤ ꯑꯍꯤꯡ ꯑꯁꯤꯗ ꯇꯞ ꯇꯥꯅ ꯑꯃꯨꯛꯇ ꯐꯨꯗꯠꯂꯨꯆꯣ ꯍꯥꯏꯔꯤ ꯋꯥꯐꯝ ꯑꯗꯨ ꯇꯥꯕꯗ ꯑꯕꯨꯡ ꯊꯣꯏꯒꯤ ꯃꯃꯥꯡꯗ ꯂꯦꯞꯂꯤꯕ ꯂꯥꯏꯃꯨ ꯕꯨꯠ ꯑꯗꯨꯅ ꯅꯪꯅ ꯍꯥꯏꯔꯤꯕ ꯊꯕꯛ ꯑꯗꯨ ꯑꯩ ꯁꯣꯏꯗꯅ ꯇꯧꯔꯒꯦ ꯇꯧꯒꯗꯕꯨ ꯅꯍꯥꯛꯅ ꯍꯥꯏꯔꯤꯕ ꯊꯕꯛ ꯑꯁꯤ ꯇꯧꯕꯒꯤꯗꯃꯛ ꯅꯍꯥꯛꯅ ꯑꯩꯉꯣꯟꯗ ꯁꯦꯟ ꯀꯌꯥ ꯌꯥꯝꯅ ꯄꯤꯒꯗꯧꯔꯤꯕꯅꯣ ꯑꯗꯨꯝꯅ ꯍꯪꯂꯛꯄꯗ ꯑꯕꯨꯡ ꯊꯣꯏꯅ ꯑꯩ ꯅꯉꯣꯟꯗ ꯁꯦꯟ ꯄꯤꯕꯗꯤ ꯉꯝꯂꯣꯏ ꯑꯩꯒꯤꯗꯤ ꯂꯨꯄꯥ ꯑꯝꯇ ꯂꯩꯇꯦ ꯑꯩꯅ ꯒꯨꯒꯨ ꯐꯨꯒꯗꯧꯔꯤꯕꯁꯤꯁꯨ ꯃꯍꯥꯛꯅ ꯁꯥꯟꯅꯕ ꯃꯇꯝꯗ ꯑꯩꯕꯨ ꯄꯩꯁꯥ ꯄꯨꯊꯣꯛꯍꯟꯗꯦ ꯍꯥꯏꯗꯨꯅ ꯁꯥꯟꯅꯕ ꯌꯥꯎꯍꯟꯗꯦ ꯑꯗꯨꯒꯤꯗꯃꯛꯇ ꯒꯒꯨꯕꯨ ꯐꯨꯒꯗꯧꯔꯤꯕꯅꯤ ꯑꯗꯨꯝꯅ ꯍꯥꯏꯔꯛꯄꯗ ꯑꯕꯨꯡ ꯊꯣꯏꯒꯤ ꯃꯃꯥꯡꯗ ꯂꯦꯞꯂꯤꯕ ꯂꯥꯏꯃꯨ ꯑꯗꯨꯅ ꯐꯔꯦ ꯑꯗꯨ ꯑꯣꯏꯔꯕꯗꯤ ꯅꯍꯥꯛꯅ ꯑꯩꯉꯣꯟꯗ ꯌꯦꯟ ꯑꯃ ꯄꯤꯒꯗꯕꯅꯤ ꯍꯥꯏꯔꯤꯕ ꯌꯦꯟ ꯑꯁꯤ ꯑꯩꯉꯣꯟꯗ ꯄꯤꯔꯕꯗꯤ ꯅꯍꯥꯛꯅ ꯇꯧ ꯍꯥꯏꯕ ꯊꯕꯛ ꯈꯨꯗꯤꯡꯃꯛ ꯑꯩꯅ ꯁꯣꯏꯗꯅ ꯇꯧꯒꯅꯤ ꯀꯔꯤꯒꯨꯝꯕ ꯃꯗꯨ ꯅꯠꯇꯗꯨꯅ ꯑꯩꯅ ꯍꯥꯏꯔꯤꯕ ꯄꯣꯠꯂꯝ ꯆꯩꯔꯝꯁꯤꯡ ꯑꯁꯤ ꯄꯤꯕ ꯉꯝꯗ꯭ꯔꯕꯗꯤ ꯅꯍꯥꯛ ꯑꯩꯒꯤ ꯈꯥꯗ ꯂꯩꯒꯗꯕꯅꯤ ꯋꯥꯐꯝ ꯑꯗꯨ ꯇꯥꯕꯗ ꯑꯕꯨꯡ ꯊꯣꯏꯗꯤ ꯀꯔꯤꯁꯨ ꯈꯪꯖꯗꯕꯅꯤꯅ ꯍꯣꯏ ꯍꯥꯏꯗꯨꯅ ꯈꯨꯝꯈ꯭ꯔꯤ ꯃꯁꯤꯒꯤ ꯃꯇꯨꯡ ꯍꯧꯖꯤꯛꯇꯤ ꯑꯕꯨꯡ ꯊꯣꯏꯒꯤ ꯃꯃꯥꯡꯗ ꯂꯦꯞꯂꯤꯕ ꯂꯥꯏꯃꯨ ꯑꯗꯣ ꯃꯐꯝ ꯈꯪꯗꯅ ꯃꯥꯡꯈ꯭ꯔꯤ ꯃꯗꯨ ꯎꯕꯗ ꯑꯕꯨꯡ ꯊꯣꯏꯗꯤ ꯌꯥꯝꯅꯁꯨ ꯀꯤꯔꯤ ꯌꯥꯝꯅꯁꯨ ꯍꯔꯥꯎꯔꯤ ꯇꯧꯔꯤꯕ ꯑꯁꯤ ꯃꯍꯥꯛꯀꯤ ꯃꯁꯥ ꯃꯅꯨꯡꯗ ꯀꯔꯤꯒꯨꯝꯕ ꯑꯃ ꯆꯪꯈ꯭ꯔꯕꯒꯨꯝ ꯀꯤꯕ ꯑꯃꯗꯤ ꯄꯥꯈꯠꯄ ꯀꯔꯤ ꯑꯃꯠꯇ ꯐꯥꯎꯗꯕꯒꯨꯝꯁꯨ ꯇꯧꯔꯤ ꯑꯁꯨꯝꯅ ꯉꯥꯏꯍꯥꯛ ꯂꯩꯔꯕ ꯃꯇꯨꯡꯗ ꯑꯕꯨꯡ ꯊꯣꯏꯒꯤ ꯃꯃꯥꯡꯗ ꯂꯦꯞꯂꯝꯕ ꯂꯥꯏꯃꯨ ꯑꯗꯣ ꯑꯃꯨꯛ ꯍꯜꯂꯛꯂꯤ ꯑꯗꯨꯗꯨꯒ ꯑꯕꯨꯡ ꯊꯣꯏꯗ ꯅꯍꯥꯛꯅ ꯍꯥꯏꯔꯝꯕ ꯊꯕꯛ ꯑꯗꯨꯃꯛ ꯄꯥꯡꯊꯣꯛꯂꯝꯂꯕꯅꯤ ꯀꯗꯥꯏ ꯑꯩꯒꯤ ꯌꯦꯟꯗꯤ ꯍꯥꯏꯔꯤ ꯃꯇꯝ ꯑꯗꯨꯗ ꯑꯕꯨꯡ ꯊꯣꯏ ꯈꯨꯝꯐꯝ ꯈꯪꯗꯦ ꯀꯔꯤꯅꯣ ꯍꯥꯏꯔꯤꯁꯤꯕꯣ ꯅꯪꯅ ꯒꯒꯨꯕꯨ ꯐꯨꯔꯝꯃꯦ ꯍꯥꯏꯕ ꯑꯗꯨꯒ ꯑꯁꯨꯛ ꯊꯨꯅ ꯂꯥꯛꯂꯤꯕ ꯑꯗꯨꯝꯅ ꯍꯥꯏꯔꯛꯄꯗ ꯂꯥꯏꯃꯨ ꯑꯗꯨꯅ ꯑꯩꯅ ꯆꯠꯂꯤꯕꯁꯤꯕꯨ ꯀꯌꯥꯝ ꯀꯨꯏꯅ ꯆꯠꯂꯨ ꯍꯥꯏꯔꯤꯕꯅꯣ ꯑꯩꯅ ꯐꯨꯔꯝꯂꯦ ꯍꯥꯏꯔꯕꯗꯤ ꯐꯨꯔꯝꯂꯕꯅꯤ ꯅꯍꯥꯛꯅ ꯑꯩꯒꯤ ꯌꯦꯟ ꯑꯗꯣ ꯄꯤꯔꯛꯂꯣ ꯍꯥꯏꯔꯤ ꯑꯕꯨꯡ ꯊꯣꯏ ꯃꯍꯥꯛꯀꯤ ꯍꯥꯏꯕꯗ ꯌꯦꯟꯗꯤ ꯂꯥꯏꯔꯗꯅ ꯄꯩꯁꯥꯐꯥꯎ ꯂꯩꯇꯕ ꯑꯉꯥꯡ ꯑꯣꯏꯕꯅꯤꯅ ꯀꯔꯤꯃꯠꯇ ꯄꯤꯕ ꯉꯝꯗ꯭ꯔꯤ ꯃꯁꯤꯗꯒꯤꯗꯤ ꯑꯕꯨꯡ ꯊꯣꯏꯅ ꯅꯪ ꯉꯥꯏꯍꯥꯛꯇꯪ ꯂꯩꯔꯝꯃꯨ ꯑꯩ ꯌꯦꯟ ꯂꯧꯔꯨꯈꯤꯒꯦ ꯍꯥꯏꯔꯝꯂꯒ ꯃꯍꯥꯛ ꯂꯩꯀꯥꯏ ꯑꯗꯨꯗ ꯂꯩꯕ ꯌꯦꯟ ꯑꯃ ꯍꯨꯔꯥꯟꯅꯕꯒꯤꯗꯃꯛꯇ ꯃꯤꯒꯤ ꯌꯦꯡꯒꯣꯟꯗ ꯂꯥꯛꯂꯤ ꯃꯁꯤꯒꯤ ꯃꯇꯨꯡ ꯑꯕꯨꯡ ꯊꯣꯏꯅ ꯃꯤꯒꯤ ꯏꯃꯨꯡꯗ ꯆꯪꯁꯤꯟꯗꯨꯅ ꯃꯤꯔꯛ ꯅꯔꯛ ꯌꯦꯡꯂꯒ ꯃꯤꯒꯤ ꯌꯦꯡꯒꯣꯟꯗ ꯐꯥꯖꯤꯟꯗꯨꯅ ꯊꯝꯂꯤꯕ ꯌꯦꯟ ꯑꯃꯕꯨ ꯄꯨꯊꯣꯛꯇꯨꯅ ꯃꯍꯥꯛꯅ ꯇꯨꯃꯤꯟꯅ ꯆꯦꯜꯂꯛꯂꯤ ꯑꯗꯨꯒ ꯂꯥꯏꯃꯨ ꯑꯗꯨꯗ ꯄꯤꯔꯤ ꯃꯁꯤꯒꯤ ꯃꯇꯨꯡ ꯑꯕꯨꯡ ꯊꯣꯏ ꯂꯥꯏꯃꯨ ꯑꯗꯨꯗ ꯌꯦꯟ ꯑꯗꯣ ꯄꯤꯔꯝꯂꯕ ꯃꯇꯨꯡꯗ ꯃꯍꯥꯛ ꯄꯔꯞ ꯃꯌꯨꯝꯂꯣꯝꯗ ꯂꯥꯛꯈꯤ ꯑꯁꯨꯝꯅ ꯑꯕꯨꯡ ꯊꯣꯏꯅ ꯃꯌꯨꯝꯂꯣꯝꯗ ꯂꯥꯛꯄꯒꯤ ꯂꯝꯕꯤꯗ ꯀꯅꯥꯒꯨꯝꯕ ꯃꯤꯑꯣꯏ ꯑꯃ ꯑꯕꯨꯡ ꯊꯣꯏꯅ ꯆꯠꯈꯤꯕꯗꯨ ꯎꯍꯧꯕꯒꯨꯝ ꯇꯧꯏ ꯑꯗꯨꯕꯨ ꯑꯕꯨꯡ ꯊꯣꯏ ꯍꯟꯅ ꯌꯦꯡꯉꯝꯗꯅ ꯃꯌꯨꯝ ꯌꯧꯅꯅꯕ ꯑꯗꯨꯃꯛ ꯂꯥꯛꯂꯤ ꯃꯇꯝ ꯑꯗꯨꯗ ꯑꯕꯨꯡ ꯊꯣꯏꯕꯨ ꯎꯍꯧꯕ ꯃꯤꯑꯣꯏ ꯑꯗꯨꯅ ꯀꯅꯥꯏ ꯑꯉꯥꯡꯅꯣꯅꯦ ꯂꯩꯔꯛ ꯃꯆꯤꯟꯂꯣꯝꯗꯒꯤ ꯂꯥꯛꯂꯤꯕꯁꯤꯕꯣ ꯃꯥꯒꯤꯁꯤ ꯃꯑꯣꯡ ꯑꯃ ꯃꯥꯜꯂꯤꯗ ꯂꯥꯏꯒ ꯀꯧꯊꯣꯛꯂꯤꯕ꯭ꯔꯥ ꯅꯠꯇ꯭ꯔꯒꯅ ꯂꯥꯏ ꯁꯥꯟꯅꯔꯤꯕ꯭ꯔꯥ
Nati magi si laiwoknaba mali amungtang tanaragabu hangukikida asumna khallaga nipa ado phu awgatuna abung thuna chakhiba adomda tanarakli mahakse lambi gi matai amagi horiba yamlaba chorot habung sing adugi marakta masa sengdoklamlibani matam aduta abung thuna chatpadu nupa aduna asum ubadagi abung thugi matungda tanarakli adom na nupa aduna abung thugi matungda tanarakli ngai matam aduta nupa adugi matunglomda kaligumba amasu budrup launa tusankhi adom na tusankhi bagi makhol adu tabada nipa aduna tungda sak lekthokla jingdubadadi kana amata leramdi masidagi di abung thugi maikairomda am onsil lakpadadi abung thoi ado leiramdrei tawri basida abung thogi matungda inarakhiba nipa ado punga ngakli tungda khonjal ama tai haidu yekthoklupada kana su leiramdaba adugana mangana haujikta ukhiba abung thoi leiramdaba asida mahakti ipa pakhatna hais ai si ai hing nuyai gi oire makhoi gi but thokpa gaida oiramdana ai amuk siba tareda asumna khallaga nipa ado mayum jonganaba lakhi masigi matung abung thoi mahaki imung jorabada thongodo tapna lonsillamlaga mahaki phamungda kakhatuna amuk tumkhi masigi matungda abung thoi mahaki mama Sarabati ayu anta aduta nongale haiduna hogalakli abung thoi di yaman nungaina tumdun leiribani masigi matung Sarabati yumgi thaba ingkhang loisillalaba phawbada abung thoina hogolakta baduta abung thoibu hawdopa lai adumna Sarabatina abung thoibu hawdopa lakka matamda abung thoiki masa punaba aduta yamlaba yedusing pakli madu ubada Sarabatina masigi angangsina kadaidagi yendurone sanari bedana migi yengolaga changdaga sanruroba khangdeba sibo aina ngara uhojubuduna karigino adumna khallaga Sarabatina abung thoibu nongale haiduna hawdokpiri asumna hawdokpadagidi abung thoisu hawgalakli mahakti ngarang mahana tawkhibasingdo amata ningsingdabugum tawri ihing hingna karinoma dum tawduna leithokli asumna matam ngahak hawkhraba tungda Sarabati chak thongre haiduna torokpada chak thonganabagidamakta maikhet leiramdabadagi mahak dukadagi maikhet leiba parap lakli abung thoi tharabasu yabani adubu mahakti masa ngamdabanina thadrabani abung thoi hawjik masa kaisu tawdrabani adubu Sarabatina mahakki machanupado ngarangda yamna kanna laiho hawdru nakhibanina mahak amuk anaba horokpa yai maram aduna nahak yumda lengna lerammo haramdaga mahakki mama Sarabati oina maikhet leibado chenkhibani matam aduda abung thoina yum maduya koibada koina asum yenglakli mahakna adumna yum adugi koibada koina asum yenglakpada chakhum aduta suri ama leiribado uri madu ubada abung thoi suri adu paiduna maningdomda parap thorakli aduga mahakki khudak aduta suri aduna lenthatkhi marudagi sintharakpa ikheng aduna uraga abung thoi yamna hauna nokli somdana kamdauri Sarabati dukan atu yoroktabada maikhet ama piu haiduna leiri adumna mahana maikhet leiri ngai miyoi kharana ngarang jel ama mangkhre haiduna koithi thinaraga lerak machilda mangaka masaga tongan taraka leiramni mato kana gumbamna thatatlaga thau tokhiba mali haiduna wari sanahori Sarabati munnaga tasalluti mahaksu karinuni hari sibo lekai sibu laiga sanaba amaibaga leirabarane khallaga mahak mayum lomda lakhi Sarabatina mayum jorokko matamdari mahake machanupado leiba uri haiduna abung thoibu koiku kautunu thiri aduga maikhet aduna gas mathak adu thangkatlamli asumna abung thoibu kautuna thirakpada maning thong hangi haiduna tholokpada abung thoido mahaki khudang adu lenthat jaraga maroge tarakpa ikheng aduna makhutna chaaduna leiramlibudu ubada Sarabati pakhatna chenselli aduga abung thoida nangbu ngawrabra haiduna sairi aduga phusu phuri matamruda abung thoina mamada yekhallaga ima aina kedaurage ba asumna haraga imungnomda changkhige tawbada Sarabatina makhut paidun yali aduga makhutagi tararibi idu khanganaba ising arubana chamthokle aduga phina yasanduna hidak angthak khara su hablaba phina yasanduna thamli aduga karige adumna tawribano haiduna sairi matamruda abung thoido amuk gyan tarakpagum ima kaino ai khuchi kamai sokhrino adumna halakpada Sarabatina hey nangna hojikta thangna parga lenthalibna natro ate kamai soino basibo adumna halakpada abung thoina kaino haisibo aibu thang pai khibrani ma as ai ko senam narima adumna harappada Sarabatina ingangangna
ꯀꯔꯤꯅꯣꯅꯦ ꯃꯁꯤꯕꯣ ꯉꯥꯎꯔꯤ ꯉꯥꯎꯔꯤ ꯇꯧꯔꯕ ꯆꯠꯂꯝꯅꯦ ꯑꯗꯨꯝꯅ ꯍꯥꯏꯔꯒ ꯑꯕꯨꯡ ꯊꯣꯏꯗ ꯌꯦꯡꯗꯨꯅ ꯂꯩꯔꯤꯉꯩ ꯑꯕꯨꯡ ꯊꯣꯏꯗꯣ ꯇꯨꯡ ꯃꯥꯡ ꯀꯣꯏꯌꯦꯡ ꯌꯦꯡꯉꯤ ꯃꯊꯛ ꯃꯈꯥ ꯁꯔꯕꯇꯤ ꯑꯕꯨꯡ ꯊꯣꯏꯒꯤ ꯃꯇꯧ ꯑꯗꯨꯗ ꯀꯩꯗꯧꯔꯒꯦ ꯑꯃꯨꯛ ꯍꯥꯏꯗꯨꯅ ꯍꯪꯕꯗ ꯑꯕꯨꯡ ꯊꯣꯏꯅ ꯈꯪꯗꯦ ꯑꯩꯒꯤ ꯇꯨꯡꯗ ꯃꯤ ꯑꯃ ꯂꯩꯕꯗꯣ ꯑꯗꯨꯝ ꯇꯧꯋꯦ ꯑꯁꯨꯝꯅ ꯍꯥꯏꯔꯛꯄꯗꯒꯤ ꯁꯔꯕꯇꯤ ꯏꯄꯥ ꯄꯥꯈꯠꯅ ꯐꯔꯦꯁꯦ ꯑꯩꯅꯦ ꯆꯥꯛ ꯊꯣꯡꯉꯝꯂꯒꯅꯦ ꯑꯁꯤꯗ ꯃꯥꯏꯕꯔ ꯀꯩꯅꯣꯝꯇ ꯌꯦꯡꯉꯨꯒꯦ ꯑꯗꯨꯝꯅ ꯃꯥꯏꯕ ꯄꯜꯂꯨꯕꯗꯨꯗ ꯑꯕꯨꯡ ꯊꯣꯏ ꯈꯪꯁꯥꯎ ꯁꯥꯎꯔꯛꯇꯨꯅ ꯀꯩꯗꯧꯕ ꯌꯦꯡꯗꯣꯏꯅꯣ ꯏꯃꯥ ꯃꯥꯏꯕ ꯀꯩꯗꯧꯕ ꯌꯦꯡꯗꯣꯏꯅꯣꯕ ꯃꯥꯏꯕ ꯍꯦꯛ ꯌꯦꯡꯕꯗ ꯑꯩ ꯁꯤꯒꯗꯕꯅꯤ ꯑꯁꯨꯝꯅ ꯍꯥꯏꯔꯝꯂꯒ ꯑꯕꯨꯡ ꯊꯣꯏ ꯄꯔꯞ ꯊꯣꯛꯈꯤ ꯑꯕꯨꯡ ꯊꯣꯏꯒꯤ ꯃꯇꯧ ꯑꯗꯨꯗ ꯁꯔꯕꯇꯤ ꯏꯄꯥ ꯄꯥꯈꯠꯂꯤ ꯆꯥꯛꯁꯨ ꯊꯣꯡꯕ ꯍꯧꯖꯤꯜꯂꯨꯔꯕꯅꯤꯅ ꯂꯦꯞꯄꯁꯨ ꯌꯥꯗꯕꯒꯨꯝ ꯇꯧ ꯆꯥꯛ ꯊꯣꯡꯕ ꯍꯦꯛ ꯂꯣꯏꯕꯒ ꯑꯃꯥꯏꯕ ꯑꯃ ꯀꯧꯔꯨꯒꯦ ꯈꯜꯂꯤ ꯃꯇꯝ ꯑꯗꯨꯗ ꯁꯔꯕꯇꯤꯅ ꯉꯁꯥꯏ ꯗꯨꯀꯥꯟꯗ ꯍꯥꯏꯅꯍꯧꯕꯗꯨꯅ ꯀꯔꯤ ꯌꯦꯟ ꯑꯃꯕꯨ ꯃꯉꯛ ꯊꯗꯠꯂꯒ ꯃꯤꯅ ꯊꯧ ꯇꯧꯔꯝꯕꯒꯤ ꯃꯑꯣꯡꯗ ꯁꯤꯔꯒ ꯂꯩꯔꯝꯃꯦ ꯍꯥꯏꯕ ꯏ ꯑꯗꯨꯅ ꯀꯣꯏꯆꯥꯏ ꯆꯥꯏꯔꯝꯃꯦ ꯍꯥꯏꯕ ꯑꯗꯨꯒ ꯑꯩꯒꯤ ꯏꯆꯥꯅꯨꯄꯥꯅ ꯇꯨꯝ ꯍꯧꯒꯠꯂꯛꯄꯗ ꯃꯁꯥ ꯄꯨꯝꯅꯃꯛ ꯖꯦꯟꯗꯨꯅ ꯄꯨꯡꯇꯩ ꯇꯩꯔꯒ ꯂꯩꯔꯝꯕ ꯇꯧꯔꯤꯕ ꯊꯕꯛꯁꯤꯕꯨ ꯀꯔꯤꯅꯣ ꯀꯔꯤꯅꯣꯃꯗꯤ ꯂꯩꯔꯦ ꯑꯁꯨꯝꯅ ꯁꯔꯕꯇꯤ ꯋꯥꯈꯜ ꯃꯋꯣꯟ ꯈꯜꯂꯤꯉꯩ ꯑꯕꯨꯡ ꯊꯣꯏ ꯆꯥꯛꯈꯨꯝ ꯑꯗꯨꯗꯒꯤ ꯍꯟꯗꯣꯛꯂꯒ ꯂꯩꯔꯤꯕ ꯆꯥꯛꯈꯨꯝꯒ ꯊꯪꯅꯕ ꯀꯥ ꯑꯗꯨꯗ ꯀꯔꯤꯒꯨꯝꯕ ꯑꯃ ꯇꯧꯕꯒꯨꯝ ꯀꯣꯛ ꯂꯥꯎꯕ ꯃꯈꯣꯜ ꯑꯃ ꯇꯥꯔꯛꯏ ꯁꯔꯕꯇꯤ ꯏꯄꯥ ꯄꯥꯈꯠꯅ ꯇꯥꯔꯤꯕ ꯀꯥ ꯑꯗꯣꯝꯗ ꯆꯦꯟꯁꯤꯜꯂꯨꯕꯗꯗꯤ ꯑꯕꯨꯡ ꯊꯣꯏ ꯃꯈꯨꯠꯇ ꯊꯥꯡꯖꯧ ꯑꯃ ꯄꯥꯏꯔꯒ ꯌꯨꯝꯒꯤ ꯌꯨꯡꯗꯨꯅ ꯊꯝꯂꯤꯕ ꯎꯈꯣꯡꯁꯤꯡ ꯑꯗꯨꯗ ꯌꯥꯝꯅ ꯀꯟꯅ ꯌꯥꯟꯗꯨꯅ ꯂꯩꯔꯝꯃꯤ ꯃꯗꯨ ꯎꯕꯗ ꯁꯔꯕꯇꯤ ꯆꯦꯟꯁꯤꯜꯂꯛꯂꯒ ꯅꯪ ꯌꯨꯝꯁꯦ ꯊꯨꯒꯥꯏꯔꯒꯦ ꯍꯥꯏꯔꯤꯕ꯭ꯔꯥ ꯌꯨꯝꯗ ꯊꯥꯡ ꯌꯥꯜꯂꯤꯕ ꯀꯔꯤꯒꯤꯅꯣ ꯍꯥꯏꯗꯨꯅ ꯆꯦꯟꯁꯤꯜꯂꯛꯇꯨꯅ ꯐꯨꯔꯤ ꯑꯗꯨꯝꯅ ꯐꯨꯔꯨꯕꯗꯨꯗ ꯑꯕꯨꯡ ꯊꯣꯏ ꯃꯥꯅ ꯄꯥꯏꯔꯤꯕ ꯊꯥꯡ ꯑꯗꯨꯅ ꯁꯔꯕꯇꯤ ꯇꯝꯅ ꯍꯥꯏꯔꯛꯈꯤ ꯁꯔꯕꯇꯤ ꯃꯁꯥꯗꯣ ꯈꯪꯍꯟ ꯍꯟꯗꯣꯛꯍꯧꯕꯗꯒꯤ ꯁꯣꯛꯄꯃꯛꯇꯤ ꯁꯣꯛꯍꯧꯗꯦ ꯀꯤꯔꯗꯨꯅ ꯁꯔꯕꯇꯤ ꯑꯉꯥꯡꯅ ꯊꯥꯡ ꯄꯥꯏꯔꯕꯅꯤꯅ ꯃꯍꯥꯛꯁꯨ ꯀꯥꯔꯗꯒꯤ ꯆꯦꯟꯊꯣꯔꯛꯈꯤ ꯑꯗꯨꯕꯨ ꯑꯕꯨꯡ ꯊꯣꯏꯅ ꯃꯃꯥꯕꯨ ꯍꯥꯠꯀꯗꯕꯒꯤ ꯇꯥꯟꯅꯔꯛꯂꯤ ꯑꯗꯨꯝꯅ ꯇꯧꯔꯛꯄꯗꯨꯗ ꯁꯔꯕꯇꯤ ꯃꯄꯥꯟꯂꯣꯝꯗ ꯂꯥꯎꯗꯨꯅ ꯆꯦꯟꯊꯣꯔꯛꯂꯤ ꯑꯕꯨꯡ ꯊꯣꯏꯁꯨ ꯆꯦꯟꯊꯣꯔꯛꯂꯤ ꯁꯔꯕꯇꯤꯅ ꯑꯗꯨꯝꯅ ꯂꯥꯎꯔꯒ ꯆꯦꯟꯊꯣꯔꯛꯄꯗꯨꯗ ꯃꯥꯡꯒꯣꯜꯗ ꯁꯨꯃꯥꯡꯗ ꯑꯃꯗꯤ ꯍꯤꯡꯈꯣꯜꯗ ꯂꯩꯔꯝꯕ ꯃꯤꯑꯣꯏꯁꯤꯡ ꯌꯦꯡꯁꯤꯟꯅꯔꯛꯂꯤ ꯑꯗꯨꯒ ꯑꯕꯨꯡ ꯊꯣꯏꯅ ꯊꯥꯡ ꯄꯥꯏꯗꯨꯅ ꯆꯦꯟꯊꯣꯔꯛꯄ ꯑꯗꯨ ꯎꯕꯗ ꯃꯌꯥꯝ ꯆꯦꯟꯁꯤꯜꯂꯛꯇꯨꯅ ꯑꯕꯨꯡ ꯊꯣꯏꯗ ꯍꯦ ꯅꯪꯅ ꯇꯧꯔꯤꯕꯗꯨ ꯀꯔꯤꯅꯣ ꯅꯃꯥꯗ ꯑꯗꯨꯝ ꯇꯧꯕ ꯍꯧꯅꯕ꯭ꯔꯣ ꯑꯗꯨꯝꯅ ꯆꯩꯕꯗꯒꯤꯗꯤ ꯑꯕꯨꯡ ꯊꯣꯏ ꯊꯥꯡ ꯑꯗꯣ ꯂꯥꯛꯅ ꯂꯪꯊꯣꯛꯂꯝꯂꯒ ꯏꯃꯨꯡꯂꯣꯝꯗ ꯆꯪꯈꯤ ꯃꯁꯤꯗꯩꯗ ꯑꯕꯨꯡ ꯊꯣꯏ ꯀꯟꯅ ꯂꯥꯎꯗꯨꯅ ꯑꯃꯨꯛ ꯀꯞꯈ꯭ꯔꯦ ꯇꯧꯔꯤꯕ ꯃꯇꯧ ꯑꯁꯤꯗ ꯂꯩꯔꯤꯕꯁꯤꯡ ꯑꯗꯨꯅꯁꯨ ꯀꯔꯤ ꯇꯧꯔꯤ ꯏꯕꯦꯝꯃ ꯑꯉꯥꯡ ꯑꯁꯤꯅ ꯇꯧꯔꯤꯕꯁꯤꯅ ꯀꯔꯤꯅꯣ ꯍꯥꯏꯗꯨꯅ ꯍꯪꯉꯤ ꯃꯇꯝ ꯑꯗꯨꯗ ꯁꯔꯕꯇꯤ ꯑꯩꯁꯨ ꯒ꯭ꯌꯥꯟ ꯇꯥꯗꯦ ꯉꯁꯥꯏ ꯌꯥꯍꯧꯔꯛꯄꯗꯒꯤ ꯇꯧꯔꯛꯂꯤꯕꯅꯤ ꯍꯥꯏꯗꯨꯅ ꯃꯌꯥꯝꯗ ꯇꯝꯃꯤ ꯃꯁꯤꯗꯒꯤꯗꯤ ꯃꯈꯣꯏꯒꯤ ꯌꯨꯝꯊꯪꯅꯕꯗ ꯂꯩꯕ ꯑꯍꯜꯁꯤꯡꯅ ꯑꯕꯨꯡ ꯊꯣꯏꯒꯤ ꯃꯅꯥꯛꯇ ꯆꯪꯁꯤꯜꯂꯨꯔꯤ ꯃꯇꯝ ꯑꯗꯨꯗ ꯑꯕꯨꯡ ꯊꯣꯏꯗꯤ ꯃꯍꯥꯛꯀꯤ ꯃꯈꯨꯠꯇ ꯌꯦꯠꯁꯜꯂꯤꯕ ꯐꯤ ꯑꯗꯣ ꯂꯧꯊꯣꯛꯅꯕ ꯌꯥꯝꯅ ꯀꯟꯅ ꯍꯣꯠꯅꯗꯨꯅ ꯂꯩꯔꯝꯃꯤ ꯃꯁꯤꯗꯒꯤꯗꯤ ꯑꯍꯜ ꯑꯃ ꯆꯪꯁꯤꯜꯂꯛꯂꯒ ꯍꯩ ꯏꯕꯨꯡꯉꯣ ꯍꯣꯏ ꯑꯕꯨꯡ ꯊꯣꯏ ꯀꯩꯗꯧꯔꯒꯦ ꯅꯪꯕꯣ ꯁꯤ ꯌꯦꯠꯄꯁꯦ ꯀꯩꯗꯧꯔꯒꯦ ꯑꯗꯨꯝꯅ ꯍꯪꯂꯨꯕꯗꯨꯗ ꯑꯕꯨꯡ ꯊꯣꯏꯅ ꯑꯁ ꯈꯪꯗꯦꯗ ꯑꯩ ꯀꯩꯗꯧꯈ꯭ꯔꯒꯦ ꯑꯩ ꯀꯩꯗꯧꯈ꯭ꯔꯒꯦ ꯏꯃꯥꯗꯤ ꯑꯗꯨꯝꯅ ꯍꯪꯂꯛꯄꯗꯨꯗ ꯁꯔꯕꯇꯤ ꯆꯪꯁꯤꯜꯂꯛꯂꯒ ꯏꯕꯨꯡꯉꯣ ꯅꯪꯅ ꯉꯁꯤ ꯇꯧꯔꯤꯕꯁꯤꯕꯨ ꯀꯔꯤꯅꯣ ꯍꯥꯏꯗꯨꯅ ꯍꯪꯉꯤ ꯑꯕꯨꯡ ꯊꯣꯏꯁꯨ ꯑꯩ ꯀꯔꯤ ꯇꯧꯈ꯭ꯔꯕꯒꯦ ꯍꯥꯏꯗꯨꯅ ꯃꯍꯥꯛꯅ ꯇꯧꯈꯤꯕ ꯊꯕꯛꯁꯤꯡꯗꯨ ꯀꯥꯎꯊꯣꯛꯄꯒꯨꯝ ꯇꯧꯔꯤ ꯑꯁꯨꯝꯅ ꯑꯕꯨꯡ ꯊꯣꯏꯅ ꯋꯥꯈꯜ ꯑꯃꯨꯛ ꯇꯥꯔꯛꯄꯗꯨꯗ ꯂꯩꯔꯤꯕ ꯃꯌꯥꯝꯁꯤꯡ ꯑꯗꯨꯅ ꯑꯕꯨꯡ ꯊꯣꯏꯁꯦ ꯃꯀꯣꯛꯁꯦ ꯈꯔ ꯉꯥꯎꯔꯤ ꯁꯥꯔꯤ ꯇꯧꯕ ꯍꯧꯔꯛꯂ ꯃꯥꯜꯂꯦ ꯍꯥꯏꯗꯨꯅ ꯉꯔꯪ ꯉꯥꯡꯅꯔꯤ ꯑꯕꯨꯡ ꯊꯣꯏꯅ ꯋꯥꯈꯜ ꯑꯃꯨꯛ ꯇꯥꯔꯛꯄꯗꯨꯗꯒꯤꯗꯤ ꯃꯌꯥꯝꯁꯨ ꯂꯣꯏꯅꯃꯛ ꯆꯠꯅꯈ꯭ꯔꯤ ꯁꯔꯕꯇꯤ ꯑꯕꯨꯡ ꯊꯣꯏꯒꯤ ꯃꯇꯧ ꯑꯁꯤꯗ ꯑꯃꯥꯏꯕ ꯑꯃꯗꯤ ꯌꯦꯡꯊꯣꯛꯀꯦ ꯍꯥꯏꯗꯨꯅ ꯄꯨꯛꯅꯤꯡꯗ ꯆꯞ ꯌꯨꯡꯅ ꯂꯦꯞꯄꯤ ꯆꯥꯛꯇꯣ ꯊꯣꯡꯕꯁꯨ ꯂꯣꯏꯁꯤꯜꯂꯛꯂꯕꯅꯤꯅ ꯃꯗꯣ ꯀꯥꯕꯛ ꯂꯣꯏꯁꯤꯜꯂꯝꯂꯒ ꯑꯃꯥꯏꯕ ꯑꯃꯒꯤ ꯃꯅꯥꯛꯇ ꯄꯨꯔꯣꯒꯦ ꯈꯟꯗꯨꯅ ꯁꯔꯕꯇꯤꯅ ꯑꯕꯨꯡ ꯊꯣꯏꯕꯨ ꯂꯣꯏꯁꯤꯟꯅꯕꯒꯤꯗꯃꯛꯇ ꯍꯥꯏꯔꯤ ꯃꯇꯝ ꯑꯗꯨꯗ ꯑꯕꯨꯡ ꯊꯣꯏꯗꯤ ꯃꯃꯥꯟꯅꯕꯁꯤꯡꯅ ꯁꯥꯟꯅꯕ ꯍꯧꯕꯒꯤ ꯂꯥꯛꯂꯦ ꯑꯩ ꯁꯥꯟꯅꯔꯨꯒꯦ ꯍꯥꯏꯔꯝꯂꯒ ꯃꯍꯥꯛꯇꯤ ꯈꯥꯝꯕ ꯌꯥꯗꯅ ꯑꯗꯨꯃꯛ ꯆꯠꯈ꯭ꯔꯦ ꯁꯔꯕꯇꯤꯅ ꯑꯕꯨꯡ ꯊꯣꯏꯗ ꯉꯥꯏꯈꯣ ꯊꯕꯛ ꯑꯃ ꯆꯠꯀꯗꯕ ꯂꯩ ꯍꯥꯏꯗꯨꯅ ꯂꯥꯎꯈꯤ ꯑꯗꯨꯕꯨ ꯑꯕꯨꯡ ꯊꯣꯏ ꯍꯣꯔꯦꯟ ꯉꯥꯏꯍꯥꯛ ꯂꯩꯔꯒ ꯆꯠꯁꯤ ꯍꯥꯏꯔꯝꯂꯒ ꯃꯍꯥꯛꯇꯤ ꯑꯗꯨꯃꯛ ꯆꯦꯟꯈ꯭ꯔꯦ ꯁꯔꯕꯇꯤꯅ ꯑꯕꯨꯡ ꯊꯣꯏꯗ ꯑꯃꯥꯏꯕ ꯑꯃꯗ ꯌꯦꯡꯂꯨꯁꯤ ꯍꯥꯏꯗꯨꯅ ꯂꯥꯎꯒꯗꯕꯁꯨ ꯑꯃꯥꯏꯕ ꯄꯟꯕ ꯌꯥꯗꯕ ꯑꯗꯨꯗ ꯃꯍꯥꯛꯁꯨ ꯀꯤꯔꯕꯅꯤ ꯃꯁꯤꯒꯤ ꯃꯇꯨꯡ ꯅꯨꯡꯊꯤꯜꯒꯤ ꯄꯨꯡ 3 ꯇꯥꯔꯛꯄ ꯑꯗꯨꯋꯥꯏꯗ ꯑꯕꯨꯡ ꯊꯣꯏ ꯃꯌꯨꯝꯂꯣꯝꯗ ꯑꯃꯨꯛ ꯍꯜꯂꯛꯏ ꯉꯁꯤꯗꯤ ꯃꯍꯥꯛ ꯆꯥꯛꯀ ꯑꯃꯠꯇ ꯆꯥꯕ ꯅꯠꯇꯦ ꯁꯔꯕꯇꯤꯁꯨ ꯆꯥꯗꯦ ꯃꯆꯥꯅꯨꯄꯥꯕꯨ ꯀꯣꯏꯊꯤ ꯊꯤꯗꯨꯅ ꯂꯝꯄꯥꯛꯇꯒꯤ ꯑꯃꯨꯛ ꯄꯨꯔꯛꯂꯤꯕꯅꯤ ꯃꯇꯝ ꯑꯗꯨꯗ ꯑꯕꯨꯡ ꯊꯣꯏꯅ ꯀꯩꯗꯧꯔꯒꯦ ꯏꯃꯥꯟꯅꯕ ꯃꯌꯥꯝꯒ ꯉꯥꯛꯇꯪ ꯁꯥꯟꯅꯔꯨꯒꯦ ꯇꯧꯔꯒ ꯃꯇꯝ ꯑꯗꯨꯗ ꯁꯔꯕꯇꯤꯅ ꯍꯩ ꯅꯪ ꯉꯥꯏꯍꯥꯛꯉꯩꯗꯤ ꯁꯥꯟꯅꯁꯦꯕ ꯅꯃꯥꯟꯅꯕꯁꯤꯡꯅ ꯌꯥꯗꯦꯗꯥꯏ ꯑꯗꯨꯒ ꯀꯩꯗꯧꯕꯒꯤꯅꯣ ꯉꯁꯤ ꯅꯃꯥꯟꯅꯕꯁꯤꯡꯅ ꯅꯪ ꯍꯧꯔꯛꯏꯁꯦ ꯃꯇꯝ ꯑꯗꯨꯗ ꯑꯕꯨꯡ ꯊꯣꯏꯅ ꯀꯩꯅꯣ ꯏꯃꯥꯅ ꯍꯥꯏꯗꯨꯕꯣ ꯉꯥꯏꯍꯥꯛꯉꯩ ꯁꯥꯟꯅꯕꯗꯨꯗꯤ ꯕꯣꯜꯅꯤ ꯕꯣꯜ ꯁꯥꯟꯅꯕꯗꯨꯗꯤ ꯍꯣꯔꯦꯟ ꯅꯨꯃꯤꯗꯥꯡ ꯋꯥꯏꯔꯝ ꯄꯨꯡ 3:30-4ꯗꯒꯤ ꯍꯧꯒꯗꯕ ꯍꯧꯖꯤꯛ ꯕꯣꯜ ꯁꯥꯟꯅꯕꯒꯤ ꯍꯧꯔꯝꯃꯅꯤ ꯕꯣꯜꯗꯨꯗꯤ ꯑꯩꯅ ꯄꯩꯁꯥ ꯄꯨꯊꯣꯛꯑꯒ ꯂꯩꯕ ꯌꯥꯎꯗꯕꯅꯤꯅ ꯑꯩ ꯌꯥꯎꯍꯟꯗꯦ ꯑꯗꯨꯒ ꯃꯔꯛꯇ ꯁꯥꯟꯅꯕ
ꯕꯣꯜ ꯄꯥꯔꯤꯗꯣ ꯒꯒꯨꯅꯅꯦ ꯒꯒꯨ ꯁ꯭ꯀꯨꯜ ꯊꯥꯔꯛꯇ꯭ꯔꯤ ꯐꯥꯎꯕꯗꯤ ꯑꯩꯈꯣꯏ ꯃꯌꯥꯝ ꯑꯃ ꯀꯤꯀꯨꯂꯣꯄꯤ ꯁꯥꯟꯅꯕꯅꯤ ꯈꯪꯗꯦ ꯑꯗꯒꯤ ꯑꯊꯥꯂꯤ ꯁꯥꯟꯅꯕꯅꯤ ꯈꯪꯗꯦ ꯇꯧꯒꯗꯣꯏꯅꯤꯃ ꯋꯥꯔꯤ ꯁꯥꯟꯅ ꯂꯥꯛꯂꯤꯉꯩ ꯑꯕꯨꯡ ꯊꯣꯏ ꯖꯒꯥ ꯑꯃꯗ ꯌꯦꯡꯂꯒ ꯆꯞ ꯂꯦꯞꯄꯤ ꯁꯔꯕꯇꯤꯅ ꯍꯥꯏ ꯑꯃꯨꯛ ꯀꯩꯗꯧꯔꯦ ꯆꯠꯁꯤꯜꯂꯛꯑꯣ ꯑꯁꯨꯝꯅ ꯈꯨꯗꯥꯡ ꯄꯥꯏꯔ ꯆꯤꯡꯂꯨꯕꯗ ꯑꯕꯨꯡ ꯊꯣꯏꯅ ꯏꯃꯥ ꯅꯪ ꯆꯠꯂꯝꯃꯣ ꯑꯩ ꯁꯥꯟꯅꯍꯧꯈꯤꯒꯦ ꯍꯥꯏꯔꯝꯂꯒ ꯃꯍꯥꯛ ꯃꯈꯨꯠ ꯑꯗꯣ ꯀꯟꯊꯣꯛꯂꯝꯂꯒ ꯆꯦꯟꯈ꯭ꯔꯦ ꯃꯇꯝ ꯑꯗꯨꯗ ꯑꯕꯨꯡ ꯊꯣꯏ ꯂꯝꯄꯥꯛ ꯍꯦꯛ ꯌꯧꯈꯤꯕꯒ ꯃꯃꯥꯟꯅꯕꯁꯤꯡ ꯑꯗꯨꯒ ꯌꯥ ꯂꯥꯡꯗꯨꯅ ꯑꯃꯨꯛ ꯁꯥꯟꯅꯈꯤ ꯑꯗꯨꯒ ꯑꯕꯨꯡ ꯊꯣꯏ ꯌꯥꯎꯒꯦ ꯍꯥꯏꯕꯗꯨꯗ ꯍꯧꯖꯤꯛ ꯅꯧꯅ ꯆꯪꯉꯛꯄꯅꯤꯅ ꯅꯍꯥꯛꯅ ꯑꯣꯏꯅ ꯃꯥꯡꯕ ꯇꯥꯕꯅꯤ ꯍꯥꯏꯗꯨꯅ ꯑꯕꯨꯡ ꯊꯣꯏ ꯃꯥꯡꯅꯕꯒꯤꯗꯃꯛꯇ ꯁꯦꯝ ꯁꯥꯈꯤ ꯇꯧꯔꯤꯕ ꯃꯇꯧ ꯑꯗꯨꯗ ꯁꯔꯕꯇꯤꯁꯨ ꯑꯕꯨꯡ ꯊꯣꯏꯁꯦ ꯋꯥꯈꯜ ꯇꯥꯔ ꯃꯥꯜꯂꯦ ꯑꯗꯨꯅ ꯀꯥꯟꯅꯗꯦ ꯑꯃꯥꯏꯕ ꯑꯃꯒꯤ ꯃꯅꯥꯛꯇ ꯆꯠꯇꯨꯅ ꯑꯃꯨꯛꯇꯪ ꯌꯦꯡꯊꯣꯛꯂꯨꯒꯦ ꯃꯍꯥꯛ ꯃꯁꯥ ꯌꯥꯎꯗ꯭ꯔꯕꯁꯨ ꯈꯜꯂꯗꯨꯅ ꯁꯔꯕꯇꯤ ꯃꯈꯣꯏꯒꯤ ꯂꯩꯀꯥꯏꯗ ꯂꯩꯕ ꯌꯥꯝꯅ ꯍꯩꯕ ꯑꯃꯥꯏꯕ ꯑꯃꯒꯤ ꯃꯅꯥꯛꯇ ꯂꯥꯛꯂꯤ ꯑꯁꯨꯝ ꯂꯥꯛꯄꯅ ꯍꯧꯖꯤꯛꯇꯤ ꯁꯔꯕꯇꯤ ꯑꯃꯥꯏꯕ ꯑꯗꯨꯒꯤ ꯃꯌꯨꯝ ꯌꯧꯔꯛꯂꯤ ꯃꯇꯝ ꯑꯗꯨꯗ ꯑꯃꯥꯏꯕ ꯑꯗꯨꯗꯤ ꯂꯩꯔꯝꯗꯦ ꯃꯍꯥꯛ ꯑꯗꯣ ꯊꯕꯛ ꯑꯃ ꯆꯠꯊꯣꯛꯈꯤ ꯉꯥꯏꯍꯥꯛ ꯂꯩꯔꯒ ꯂꯥꯛꯀꯅꯤ ꯉꯥꯏꯍꯥꯛ ꯉꯥꯏꯔꯣ ꯍꯥꯏꯕꯗꯒꯤ ꯉꯥꯏꯔꯤ ꯉꯥꯏꯍꯥꯛ ꯉꯥꯏꯔꯕ ꯃꯇꯨꯡꯗꯒꯤ ꯑꯃꯥꯏꯕ ꯑꯗꯨꯁꯨ ꯂꯥꯛꯂꯤ ꯑꯃꯥꯏꯕ ꯑꯗꯨꯅ ꯁꯔꯕꯇꯤꯕꯨ ꯍꯦꯛ ꯎꯕꯒ ꯏꯕꯦꯝꯃ ꯀꯔꯤ ꯂꯩꯔꯦ ꯑꯩ ꯅꯪꯅ ꯂꯥꯛꯄꯕꯨ ꯀꯔꯤ ꯂꯩꯔꯒꯦꯅꯦ ꯑꯗꯨꯝꯅ ꯍꯥꯏꯔꯛꯄꯗ ꯁꯔꯕꯇꯤꯅ ꯑꯃꯥꯏꯕ ꯑꯗꯨꯗ ꯑꯣꯖꯥꯃꯥꯏꯕ ꯑꯩꯁꯤ ꯀꯔꯤꯒꯨꯝꯕ ꯑꯝꯇ ꯇꯥꯟꯅꯖꯒꯦ ꯍꯥꯏꯗꯨꯅ ꯂꯥꯛꯆꯔꯤꯕꯅꯤ ꯏꯆꯥ ꯅꯨꯄꯥꯗꯣ ꯉꯁꯥꯏꯗꯒꯤ ꯑꯃꯨꯛ ꯇꯣꯏꯕ ꯂꯥꯎꯕꯒ ꯈꯣꯡꯕꯒ ꯑꯩꯕꯨ ꯃꯍꯥꯛꯅ ꯍꯥꯠꯀꯅꯤ ꯍꯥꯏꯗꯅ ꯊꯥꯡ ꯄꯥꯏꯗꯨꯅ ꯇꯥꯟꯅꯔꯤꯕꯅꯤ ꯑꯗꯨꯗꯨꯒ ꯌꯨꯝꯒꯤ ꯌꯨꯝꯈꯣꯡ ꯈꯨꯗꯤꯡꯃꯛꯇ ꯃꯍꯥꯛꯅ ꯊꯥꯡꯖꯧꯅ ꯌꯥꯜꯂꯤꯕꯅꯤꯅꯦ ꯑꯣꯖꯥꯃꯥꯏꯕ ꯑꯗꯨꯝꯅ ꯍꯥꯏꯔꯛꯄꯗꯨꯗ ꯑꯃꯥꯏꯕ ꯑꯗꯨꯅ ꯀꯔꯤ ꯌꯨꯝꯒꯤ ꯌꯨꯝꯕꯤ ꯈꯣꯡ ꯈꯨꯗꯤꯡꯃꯛꯇ ꯊꯥꯡꯖꯧꯅ ꯌꯥꯜꯂꯤ ꯍꯥꯏꯕ ꯀꯔꯤꯅꯣ ꯃꯥꯒꯤꯗꯨꯗꯤ ꯐꯔꯦ ꯑꯩꯁꯨ ꯀꯔꯤꯒꯨꯝꯕ ꯈꯔ ꯆꯤꯡꯅꯕꯗꯤ ꯂꯩꯔꯝꯂꯕꯅꯤ ꯑꯩ ꯍꯣꯔꯦꯟ ꯅꯨꯃꯤꯗꯥꯡꯗꯣ ꯂꯥꯛꯂꯒ ꯂꯥꯏ ꯈꯣꯏꯔꯝꯕ ꯇꯧꯁꯤ ꯍꯧꯖꯤꯛꯀꯤꯗꯤ ꯑꯩ ꯊꯕꯛ ꯑꯃ ꯆꯠꯂꯨꯕꯒꯤ ꯏꯔꯨꯖ ꯃꯥꯏꯊꯖꯗꯕ ꯌꯥꯔꯣꯏ ꯑꯗꯨꯅ ꯍꯣꯔꯦꯟ ꯅꯨꯃꯤꯗꯥꯡ ꯋꯥꯏꯔꯝꯗꯣ ꯂꯥꯛꯂꯒ ꯀꯔꯤꯅꯣ ꯍꯥꯏꯕꯗꯨ ꯌꯦꯡꯊꯣꯛꯂꯁꯤꯀꯣ ꯑꯗꯨꯒ ꯑꯉꯥꯡ ꯑꯗꯨꯁꯨ ꯊꯅꯝꯃꯨ ꯑꯗꯨꯝꯅ ꯍꯥꯏꯔꯛꯄꯗꯨꯗ ꯁꯔꯕꯇꯤꯅꯁꯨ ꯍꯣꯏ ꯍꯥꯏꯗꯨꯅ ꯃꯍꯥꯛ ꯆꯠꯈ꯭ꯔꯦ ꯃꯇꯝ ꯑꯗꯨꯗ ꯑꯃꯥꯏꯕ ꯑꯗꯨꯅ ꯂꯩꯔꯛ ꯃꯆꯤꯟꯗ ꯍꯟꯗꯛ ꯁꯥꯐꯣꯡꯂꯛꯂꯤꯕ ꯂꯥꯏ ꯑꯁꯤ ꯀꯅꯥꯒꯨꯝꯕ ꯑꯃꯗ ꯆꯪꯈ꯭ꯔꯦ ꯃꯗꯨ ꯏꯕꯨꯡꯉꯣ ꯑꯁꯤꯗ ꯆꯪꯕ ꯁꯣꯏꯗꯅ ꯑꯣꯏꯔꯝꯒꯅꯤ ꯀꯔꯤ ꯀꯝꯗꯧꯕꯅꯣ ꯍꯥꯏꯕꯗꯨ ꯈꯪꯗꯣꯛꯄ ꯍꯥꯏꯕꯗꯨꯅꯤ ꯑꯁꯨꯝꯅ ꯑꯃꯥꯏꯕꯗꯨꯁꯨ ꯃꯍꯥꯛꯀꯤ ꯌꯨꯝꯂꯣꯝꯗ ꯆꯪꯈ꯭ꯔꯦ ꯅꯨꯃꯤꯠ ꯑꯗꯨꯒꯤ ꯅꯨꯃꯤꯗꯥꯡ ꯋꯥꯏꯔꯝꯅꯤ ꯅꯨꯃꯤꯗꯥꯡ ꯋꯥꯏꯔꯝ ꯑꯣꯏꯔꯛꯂꯕ ꯐꯥꯎꯕꯗ ꯑꯃꯥꯏꯕ ꯑꯗꯨꯗꯤ ꯂꯥꯛꯄ ꯀꯧꯕ ꯃꯔꯩꯇ꯭ꯔꯤ ꯑꯃꯥꯏꯕ ꯑꯗꯨꯅ ꯂꯥꯛꯇꯕ ꯑꯗꯨꯗ ꯁꯔꯕꯇꯤ ꯈꯣꯏꯔꯥꯡ ꯈꯣꯏꯁꯥꯎꯅꯔꯤ ꯑꯃꯥꯏꯕ ꯍꯥꯏꯕꯁꯦ ꯑꯉꯛꯄꯅꯤ ꯄꯩꯁꯥ ꯈꯔ ꯉꯁꯥꯏ ꯑꯩꯅ ꯄꯣꯏꯅꯥ ꯊꯥꯔꯝꯂꯕꯗꯤ ꯁꯣꯏꯗꯅ ꯂꯥꯛꯀꯗꯕꯅꯤ ꯑꯗꯨꯕꯨ ꯑꯩꯅ ꯀꯥꯎꯊꯣꯛꯄꯗꯒꯤ ꯀꯔꯤꯃꯠꯇ ꯄꯣꯏꯅꯥ ꯊꯥꯔꯝꯗ꯭ꯔꯤ ꯃꯔꯝ ꯑꯗꯨꯅ ꯂꯥꯛꯇ꯭ꯔꯤ ꯍꯌꯦꯡꯗꯤ ꯁꯣꯏꯗꯅ ꯆꯠꯂꯒꯦ ꯅꯠꯇ꯭ꯔꯒꯅ ꯑꯩꯕꯨ ꯍꯧꯖꯤꯛ ꯆꯠꯂꯨꯁꯤꯔꯅꯦ ꯍꯥꯏꯗꯨꯅ ꯈꯜꯂꯤ ꯃꯇꯝ ꯑꯗꯨꯗ ꯁꯔꯕꯇꯤꯅ ꯍꯣꯏ ꯑꯗꯨꯅ ꯐꯔꯅꯤ ꯑꯩ ꯑꯃꯥꯏꯕꯒꯤ ꯃꯅꯥꯛꯇꯨꯗ ꯑꯕꯨꯡꯊꯣꯏ ꯄꯨꯗꯨꯅ ꯆꯠꯂꯒꯦ ꯈꯔꯗꯨꯅ ꯑꯕꯨꯡꯊꯣꯏꯗ ꯊꯕꯛ ꯑꯃ ꯆꯠꯂꯨꯁꯤ ꯍꯥꯏꯗꯨꯅ ꯁꯔꯕꯇꯤ ꯑꯕꯨꯡꯊꯣꯏꯒ ꯄꯨꯟꯅ ꯑꯃꯥꯏꯕ ꯑꯗꯨꯒꯤ ꯌꯨꯝꯗ ꯂꯥꯛꯂꯤ ꯅꯨꯃꯤꯗꯥꯡ ꯋꯥꯏꯔꯝ ꯑꯣꯏꯁꯤꯜꯂꯛꯄꯅ ꯀꯔꯤꯅꯣ ꯑꯕꯨꯡꯊꯣꯏ ꯋꯥ ꯏꯉꯥꯡ ꯉꯥꯡꯗꯦ ꯁꯔꯕꯇꯤꯅ ꯇꯧꯁꯤ ꯍꯥꯏꯕ ꯊꯕꯛ ꯑꯗꯨꯗꯃꯛ ꯏꯟꯅꯗꯨꯅ ꯇꯧꯔꯤ ꯁꯔꯕꯇꯤꯅ ꯑꯃꯥꯏꯕ ꯑꯗꯨꯒꯤ ꯃꯌꯨꯝ ꯌꯧꯔꯛꯄꯗ ꯑꯃꯥꯏꯕ ꯑꯗꯨꯒꯤ ꯊꯣꯡꯒꯥꯜꯗ ꯆꯪꯁꯤ ꯍꯥꯏꯕꯗꯣ ꯑꯕꯨꯡꯊꯣꯏꯗꯤ ꯌꯥꯗ꯭ꯔꯦ ꯊꯣꯡꯒꯥꯜ ꯑꯁꯤꯗ ꯑꯩ ꯆꯪꯕ ꯍꯥꯏꯗꯨꯅ ꯃꯇꯝ ꯑꯗꯨꯗ ꯁꯔꯕꯇꯤꯅ ꯍꯩ ꯀꯔꯤꯒꯤꯅꯣ ꯅꯪꯅ ꯊꯣꯡꯒꯥꯜꯁꯤꯗ ꯆꯪꯕ ꯌꯥꯗ꯭ꯔꯤꯁꯤꯕꯣ ꯂꯥꯎꯁꯦ ꯆꯪꯁꯤꯜꯂꯛꯑꯣ ꯑꯁꯨꯝꯅ ꯍꯥꯏꯔꯒ ꯊꯣꯡꯒꯥꯜ ꯑꯗꯨꯗ ꯅꯝꯗꯨꯅ ꯄꯨꯁꯤꯜꯂꯛꯏ ꯑꯁꯨꯝꯅ ꯊꯣꯡꯒꯥꯜ ꯑꯗꯨ ꯆꯪꯂꯛꯂꯒ ꯑꯃꯥꯏꯕ ꯑꯗꯨ ꯂꯩꯕ꯭ꯔꯥ ꯍꯥꯏꯗꯨꯅ ꯍꯪꯕꯗꯗꯤ ꯑꯃꯥꯏꯕ ꯑꯗꯣ ꯀꯔꯝꯃꯥꯏꯅ ꯇꯧꯔꯤꯕꯅꯣ ꯈꯪꯗꯦ ꯌꯨꯝ ꯑꯁꯤꯗꯒꯤ ꯊꯣꯛꯈ꯭ꯔꯒ ꯀꯗꯥꯏꯗꯅꯣ ꯑꯃ ꯆꯠꯅꯕ ꯍꯣꯠꯅꯕꯗ ꯒꯥꯔꯤ ꯑꯦꯛꯁꯤꯗꯦꯟ ꯊꯣꯛꯄꯗꯒꯤ ꯃꯍꯥꯛ ꯍꯣꯁꯄꯤꯇꯥꯜꯗ ꯄꯨꯈꯠꯈ꯭ꯔꯦ ꯍꯥꯏꯗꯨꯅ ꯄꯥꯎ ꯇꯝꯂꯛꯈꯤ ꯋꯥꯐꯝ ꯑꯗꯨ ꯇꯥꯕꯗ ꯁꯔꯕꯇꯤꯅ ꯀꯔꯤꯅꯣ ꯍꯥꯏꯔꯤꯕꯁꯤꯕꯣ ꯑꯩꯅꯗꯤ ꯑꯣꯖꯥ ꯃꯥꯏꯕꯗꯨ ꯂꯥꯌꯦꯡꯕꯤꯅꯅꯕ ꯂꯥꯛꯇꯦ ꯍꯥꯏꯗꯅ ꯋꯥꯔꯧꯔꯤꯁꯤꯗꯤ ꯃꯍꯥꯛꯇꯤ ꯍꯣꯁꯄꯤꯇꯥꯜꯗ ꯄꯨꯈꯠꯈ꯭ꯔꯕ ꯋꯥ ꯑꯣꯏꯔꯦ ꯑꯗꯨꯝꯅ ꯈꯜꯂꯒ ꯁꯔꯕꯇꯤ ꯃꯊ꯭ꯋꯥꯏ ꯀꯌꯥ ꯅꯨꯡꯉꯥꯏꯇꯅ ꯃꯌꯨꯝꯂꯣꯝꯗ ꯍꯜꯂꯛꯈꯤ ꯑꯗꯨꯒ ꯑꯇꯣꯞꯄ ꯀꯔꯝꯕ ꯑꯃꯥꯏꯕ ꯂꯩꯕꯒꯦ ꯍꯥꯏꯗꯨꯅꯁꯨ ꯃꯕꯨꯛꯅꯤꯡꯗ ꯈꯜꯂꯤꯕꯅꯤ ꯑꯁꯨꯝꯅ ꯂꯥꯛꯄꯅ ꯍꯧꯖꯤꯛꯇꯤ ꯃꯍꯥꯛꯀꯤ ꯃꯌꯨꯝ ꯌꯧꯔꯤ ꯃꯇꯝ ꯑꯗꯨꯗ ꯁꯔꯕꯇꯤꯅ ꯍꯩ ꯏꯕꯨꯡꯉꯣ ꯅꯪ ꯀꯩꯁꯨ ꯇꯧꯗꯕ꯭ꯔꯣ ꯅꯪꯕꯣ ꯅꯁꯥ ꯅꯨꯡꯉꯥꯏꯇꯕ꯭ꯔꯕ ꯋꯥꯐꯝ ꯑꯗꯨ ꯇꯥꯕꯗ ꯑꯕꯨꯡꯊꯣꯏꯅ ꯀꯩꯁꯨ ꯇꯧꯗꯦ ꯏꯃꯥ ꯍꯥꯏꯗꯨꯅ ꯈꯨꯝꯃꯤ ꯃꯁꯤꯗꯒꯤꯗꯤ ꯁꯔꯕꯇꯤꯁꯨ ꯀꯩꯁꯨ ꯇꯧꯔꯣꯏꯗ꯭ꯔꯕ ꯃꯥꯜꯂꯦ ꯈꯜꯂꯗꯨꯅ ꯃꯍꯥꯛ ꯉꯁꯥꯏ ꯑꯌꯨꯛꯀꯤ ꯆꯥꯛ ꯈꯔ ꯊꯣꯡꯕꯗꯣ ꯏꯟꯖꯥꯡꯗꯤ ꯂꯣꯏꯁꯤꯟꯈꯤꯗꯕꯅꯤ ꯏꯟꯖꯥꯡꯗꯣ ꯑꯃꯨꯛ ꯅꯧꯅ ꯊꯣꯡꯒꯠꯅꯕꯒꯤꯗꯃꯛꯇ ꯁꯦꯝ ꯁꯥꯈꯤ ꯑꯁꯨꯝꯅ ꯇꯧꯗꯨꯅ ꯍꯧꯖꯤꯛꯇꯤ ꯏꯟꯖꯥꯡ ꯈꯛꯇꯪ ꯊꯣꯡꯕꯅꯤꯅ ꯄꯪꯀꯨꯏ ꯀꯨꯏꯔꯤ ꯄꯔ ꯊꯣꯡꯗꯣꯛꯂꯒ ꯆꯥꯊꯣꯛꯂꯕ ꯃꯇꯨꯡꯗ ꯑꯕꯨꯡꯊꯣꯏ ꯑꯃꯗꯤ ꯁꯔꯕꯇꯤ ꯇꯨꯝꯅꯕꯒꯤꯗꯃꯛꯇ ꯁꯦꯝ ꯁꯥꯈꯤ ꯅꯨꯃꯤꯠ ꯑꯗꯣ ꯅꯣꯡꯁꯨ ꯌꯥꯝꯅ ꯈꯣꯡꯉꯤ ꯇꯥꯒꯗꯕ ꯃꯥꯜꯂꯤ ꯑꯣꯝꯆꯥꯛꯁꯨ ꯆꯥꯛꯂꯤ ꯁꯔꯕꯇꯤꯅ ꯅꯣꯡ ꯇꯥꯔꯕꯗꯤ ꯀꯝꯗꯧꯅꯤ ꯃꯩꯁꯨ ꯃꯨꯠꯈ꯭ꯔꯅꯤ ꯉꯁꯤꯗꯤ ꯀꯦꯟꯗꯜꯁꯨ ꯑꯝꯇ ꯂꯩꯍꯧꯗꯦ ꯍꯥꯏꯗꯨꯅ ꯈꯟꯗꯨꯅ ꯂꯩꯔꯤ ꯍꯥꯏꯕꯒ ꯇꯧꯕꯒ ꯃꯩꯗꯤ ꯃꯨꯠꯊꯣꯛꯈ꯭ꯔꯤ ꯁꯔꯕꯇꯤꯅ
ꯍꯣꯏꯗ ꯃꯨꯖꯔꯁꯅꯨ ꯆꯥꯛꯁꯨ ꯇꯣꯛꯂꯕꯁꯤꯕꯨ ꯑꯁꯨꯝꯅ ꯈꯜꯂꯒ ꯑꯗꯨꯃꯛ ꯍꯤꯞꯊꯈꯤ ꯃꯇꯝꯗꯤ ꯑꯁꯨꯝ ꯍꯧꯈꯤꯕꯅ ꯄꯨꯡ 7 ꯇꯥꯁꯟꯈ꯭ꯔꯦ ꯁꯣꯝꯗꯅ ꯁꯔꯕꯇꯤꯅ ꯂꯥꯌꯦꯡꯅꯕꯒꯤꯗꯃꯛꯇ ꯍꯥꯏꯕꯤꯔꯝꯕ ꯑꯃꯥꯏꯕꯗꯣ ꯑꯦꯛꯁꯤꯗꯦꯟ ꯑꯗꯨꯗ ꯌꯥꯝꯅ ꯀꯟꯅ ꯁꯣꯛꯄꯗꯤ ꯅꯠꯇꯦ ꯑꯗꯨꯅ ꯈꯔ ꯐꯥꯔꯁ ꯁꯠꯄꯤꯔꯕ ꯃꯇꯨꯡꯗ ꯃꯍꯥꯛꯀꯤ ꯃꯈꯨꯠꯇ ꯈꯔ ꯐꯣꯠꯄꯗꯨꯅ ꯁꯦꯒꯥꯏꯕꯗꯒꯤ ꯐꯣꯠꯆꯜꯂꯕ ꯃꯇꯨꯡꯗ ꯃꯌꯨꯝꯂꯣꯝꯗ ꯀꯨꯝꯂꯛꯈꯤ ꯊꯕꯛ ꯏꯪꯈꯥꯡ ꯇꯧꯕ ꯈꯣꯠꯄꯗꯤ ꯂꯣꯏꯅꯃꯛ ꯌꯥꯒꯅꯤ ꯑꯗꯨꯕꯨ ꯌꯥꯝꯅ ꯀꯥ ꯍꯦꯟꯅꯗꯤ ꯍꯥꯏ ꯍꯨꯝꯕ ꯇꯧꯒꯅꯨ ꯍꯥꯏꯗꯨꯅ ꯗꯣꯛꯇꯔꯅ ꯍꯥꯏꯔꯛꯂꯤ ꯃꯍꯥꯛꯀꯤ ꯃꯈꯨꯠꯀꯤ ꯈꯨꯕꯣꯝ ꯄꯥꯝꯕꯣꯝ ꯑꯗꯨꯋꯥꯏꯗ ꯈꯖꯤꯛꯇꯪ ꯈꯦꯠꯈꯤꯕꯗꯒꯤ ꯁꯦꯒꯥꯏꯗꯨꯅ ꯐꯣꯠꯂꯤꯕꯅꯤ ꯃꯇꯧ ꯑꯁꯨꯝꯅ ꯇꯧꯗꯨꯅ ꯂꯩꯔꯤꯉꯩ ꯁꯔꯕꯇꯤꯒꯤ ꯃꯆꯥꯅꯨꯄꯥ ꯑꯕꯨꯡꯊꯣꯏ ꯇꯞꯅ ꯍꯧꯒꯠꯂꯛꯂꯤ ꯑꯕꯨꯡꯊꯣꯏꯅ ꯍꯧꯒꯠꯂꯛꯂꯤꯕꯁꯤ ꯅꯣꯡꯁꯨ ꯌꯥꯝꯅ ꯀꯟꯅ ꯇꯥꯔꯤꯕꯅꯤ ꯑꯗꯨꯒ ꯑꯁꯣꯝꯗꯁꯨ ꯑꯃꯥꯏꯕꯗꯣ ꯃꯍꯥꯛꯀꯤ ꯃꯈꯨꯠꯇꯨ ꯆꯤꯛꯏ ꯍꯥꯏꯗꯨꯅ ꯇꯨꯝꯊꯕ ꯌꯥꯗꯨꯅ ꯂꯩꯔꯤꯉꯩ ꯃꯇꯝꯅꯤ ꯌꯨꯝꯒꯤ ꯃꯤ ꯄꯨꯝꯅꯃꯛꯇꯤ ꯂꯣꯏꯅꯃꯛ ꯇꯨꯝꯂ ꯍꯤꯞꯅꯈ꯭ꯔꯕꯅꯤ ꯃꯩꯒ ꯂꯥꯛꯇꯕꯒ ꯏꯃꯝ ꯃꯝꯕ ꯂꯩꯀꯥꯏ ꯈꯨꯡꯒꯪ ꯑꯃ ꯍꯥꯏꯕꯗꯣ ꯑꯣꯏꯔꯦ ꯁꯔꯕꯇꯤꯒꯤ ꯃꯆꯥꯅꯨꯄꯥ ꯑꯕꯨꯡꯊꯣꯏ ꯇꯞꯅ ꯍꯧꯒꯠꯂꯛꯂꯤ ꯑꯗꯨꯒ ꯊꯣꯡ ꯍꯥꯡꯗꯣꯛꯇꯨꯅ ꯊꯣꯛꯈꯤ ꯁꯔꯕꯇꯤ ꯀꯔꯤꯃꯠꯇ ꯈꯪꯍꯧꯗꯦ ꯅꯣꯡꯁꯨ ꯀꯟꯅ ꯇꯥꯔꯤꯕꯅꯤ ꯈꯥꯛꯄ ꯂꯥꯎꯕꯁꯨ ꯂꯦꯞꯇꯦ ꯑꯕꯨꯡꯊꯣꯏ ꯇꯞꯅ ꯃꯥꯡꯒꯣꯜꯗꯒꯤ ꯁꯨꯃꯥꯡꯂꯣꯝꯗ ꯀꯨꯝꯊꯣꯔꯛꯂꯒ ꯊꯣꯡꯒꯥꯜ ꯑꯗꯨꯃꯛ ꯌꯧꯈ꯭ꯔꯤ ꯃꯗꯨꯒꯤ ꯃꯇꯨꯡꯗ ꯃꯍꯥꯛꯅ ꯒꯒꯨ ꯍꯣꯏꯒꯤ ꯃꯌꯨꯝꯗ ꯂꯥꯛꯂꯤ ꯑꯁꯨꯝꯅ ꯒꯒꯨ ꯍꯣꯏꯒꯤ ꯃꯌꯨꯝꯗ ꯂꯥꯛꯂꯒ ꯃꯍꯥꯛꯅ ꯒꯒꯨꯒꯤ ꯊꯣꯡ ꯑꯗꯨꯗ ꯗꯣꯡ ꯗꯣꯡ ꯊꯤꯟꯈꯤ ꯊꯣꯡ ꯊꯤꯜꯂꯛꯄ ꯑꯗꯨꯗ ꯒꯒꯨꯒꯤ ꯃꯄꯥꯅ ꯀꯅꯥ ꯑꯣꯏꯔꯕꯖꯥꯠꯅꯣꯅꯦ ꯅꯨꯃꯤꯗꯥꯡ ꯑꯁꯤꯗ ꯊꯣꯡ ꯊꯤꯜꯂꯛꯂꯤꯕꯁꯤꯕꯣ ꯍꯣ ꯀꯅꯥꯅꯣ ꯍꯥꯏꯗꯨꯅ ꯍꯪꯉꯤ ꯃꯇꯝ ꯑꯗꯨꯗ ꯑꯕꯨꯡꯊꯣꯏꯅ ꯊꯣꯡ ꯍꯥꯡꯉꯨ ꯍꯥꯏꯗꯨꯅ ꯂꯥꯎꯔꯤ ꯃꯁꯤꯗꯒꯤꯗꯤ ꯒꯒꯨꯒꯤ ꯃꯄꯥꯅ ꯀꯅꯥꯅꯣꯅꯦ ꯑꯉꯥꯡꯒꯤ ꯃꯈꯣꯟꯁꯨ ꯃꯥꯟ ꯑꯍꯟꯒꯤ ꯃꯈꯣꯟꯁꯨ ꯃꯥꯟ ꯍꯣ ꯍꯥꯡꯒꯦ ꯀꯔꯤ ꯇꯧꯔꯕꯖꯥꯠꯅꯣ ꯑꯁꯨꯝꯅ ꯈꯜꯂꯒ ꯊꯣꯡ ꯑꯗꯣ ꯍꯥꯡꯇꯣꯛꯂꯨꯏ ꯑꯗꯨꯝꯅ ꯊꯣꯡ ꯑꯗꯨ ꯍꯥꯡꯗꯣꯛꯂꯨꯕꯗ ꯑꯕꯨꯡꯊꯣꯏ ꯃꯁꯥ ꯄꯨꯝꯅꯃꯛ ꯄꯨꯡꯆꯣꯠ ꯆꯣꯠꯂꯒ ꯂꯩꯔꯝꯕꯗꯨꯗ ꯒꯒꯨꯒꯤ ꯃꯄꯥꯅ ꯑꯕꯨꯡꯊꯣꯏ ꯅꯪꯗꯤ ꯀꯩꯗꯧꯔꯕ ꯆꯪꯉꯣ ꯑꯁꯨꯝꯅ ꯆꯪꯍꯜꯂꯤ ꯃꯇꯝ ꯑꯗꯨꯗ ꯑꯕꯨꯡꯊꯣꯏ ꯍꯣꯏ ꯃꯥꯏ ꯑꯃꯠꯇ ꯍꯥꯏꯔꯝꯗꯅ ꯒꯒꯨꯒꯤ ꯃꯅꯥꯛꯇ ꯄꯔꯞ ꯆꯪꯁꯤꯟꯈꯤ ꯑꯗꯨꯒ ꯒꯒꯨꯅ ꯇꯨꯝꯂꯤꯕ ꯑꯗꯨꯗ ꯃꯍꯥꯛꯅ ꯄꯔꯞ ꯆꯪꯁꯤꯜꯂꯒ ꯒꯒꯨꯒꯤ ꯃꯁꯝ ꯑꯗꯨ ꯄꯥꯏꯗꯨꯅ ꯂꯩꯃꯥꯏꯗ ꯁꯣꯔ ꯂꯥꯛꯇꯨꯅ ꯆꯤꯡꯊꯩ ꯑꯗꯨꯒ ꯈꯪꯍꯧꯗꯅ ꯆꯣꯡꯁꯤꯜꯂꯛꯇꯨꯅ ꯒꯒꯨꯒꯤ ꯈꯨꯗꯥꯡ ꯑꯗꯨꯗ ꯃꯌꯥꯅ ꯀꯟꯅ ꯆꯤꯛꯈꯤ ꯃꯇꯝ ꯑꯗꯨꯗ ꯒꯒꯨꯗꯣ ꯅꯨꯡꯉꯥꯏꯅꯒ ꯇꯨꯝꯂꯝꯕꯅꯤ ꯉꯧꯔꯤ ꯐꯩꯔꯤ ꯍꯧꯒꯠꯂꯛꯂꯒ ꯃꯈꯨꯠꯇ ꯀꯟꯅ ꯆꯤꯛꯂꯝꯕꯗꯨꯗ ꯆꯩꯅꯥꯈꯣꯜ ꯑꯗꯨꯅ ꯈꯥꯡꯕ ꯉꯝꯗꯨꯅ ꯀꯟꯅ ꯂꯥꯎꯔꯤ ꯇꯧꯔꯤꯕ ꯃꯇꯧ ꯑꯗꯨꯗ ꯒꯒꯨꯒꯤ ꯃꯄꯥ ꯆꯦꯟꯁꯤꯜꯂꯛꯂꯤ ꯒꯒꯨꯒꯤ ꯃꯃꯥꯁꯨ ꯀꯩꯗꯧꯔꯕꯅꯣ ꯍꯥꯏꯗꯨꯅ ꯌꯦꯡꯊꯣꯔꯛꯄꯗꯗꯤ ꯑꯗꯨꯝꯅ ꯇꯧꯔꯝꯕꯗꯨ ꯎꯕꯗ ꯃꯈꯣꯏꯁꯤ ꯏꯄꯥ ꯄꯥꯈꯠꯂꯤ ꯀꯣꯏꯂꯥꯡ ꯂꯥꯡꯉꯤ ꯏꯃꯨꯡꯗꯨ ꯃꯁꯤꯗꯒꯤꯗꯤ ꯒꯒꯨꯒꯤ ꯃꯈꯨꯠ ꯑꯗꯣ ꯏ ꯇꯥꯕ ꯃꯈꯩ ꯆꯤꯛꯊꯠꯂꯕ ꯃꯇꯨꯡꯗ ꯑꯃꯨꯛꯀꯁꯨ ꯆꯣꯡꯈꯠꯂꯛꯇꯨꯅ ꯑꯕꯨꯡꯊꯣꯏꯅ ꯒꯒꯨꯒꯤ ꯃꯈꯧꯔꯤ ꯑꯗꯨꯗ ꯀꯟꯅ ꯃꯦꯠꯂꯤ ꯑꯗꯨꯒꯤ ꯃꯇꯨꯡꯗ ꯒꯒꯨꯒꯤ ꯃꯄꯥꯅ ꯑꯕꯨꯡꯊꯣꯏꯕꯨ ꯂꯥꯛꯇꯨꯅ ꯆꯤꯡꯊꯣꯛꯄꯗ ꯑꯕꯨꯡꯊꯣꯏꯕꯨ ꯆꯤꯡꯊꯣꯛꯄꯗꯨꯗ ꯑꯕꯨꯡꯊꯣꯏꯅ ꯀꯟꯅ ꯄꯥꯏꯁꯤꯜꯂꯤꯕ ꯒꯒꯨꯁꯨ ꯌꯥꯎꯅ ꯆꯦꯟꯅꯔꯛꯇꯨꯅ ꯒꯒꯨꯗꯣ ꯂꯥꯛꯇꯨꯅ ꯅꯥꯀꯜꯂꯣꯝꯗ ꯆꯤꯡꯊꯣꯛꯈꯤꯕꯗꯒꯤ ꯑꯕꯨꯡꯊꯣꯏꯁꯨ ꯇꯨꯔꯤ ꯑꯗꯨꯕꯨ ꯒꯒꯨꯅ ꯇꯨꯕ ꯑꯗꯨꯗꯗꯤ ꯅꯥꯀꯟꯗ ꯂꯩꯔꯤꯕ ꯎꯄꯨꯗꯨꯗ ꯂꯨꯈꯝ ꯂꯩꯖꯩꯕꯗꯒꯤ ꯂꯨꯈꯝꯒꯤ ꯁꯔꯨꯛꯇꯨ ꯀꯥꯏꯗꯨꯅ ꯏꯅ ꯑꯣꯔꯣ ꯊꯣꯛꯂꯤ ꯃꯗꯨ ꯎꯕꯗ ꯃꯌꯥꯝ ꯀꯣꯏꯂꯥꯡ ꯂꯥꯡꯉꯤ ꯑꯗꯨꯕꯨ ꯈꯪꯍꯧꯗꯅ ꯑꯕꯨꯡꯊꯣꯏꯗꯤ ꯃꯥꯡꯈ꯭ꯔꯤ ꯂꯩꯔꯝꯗ꯭ꯔꯤ ꯃꯇꯧ ꯀꯔꯝꯅ ꯃꯐꯝ ꯑꯁꯤꯗꯒꯤ ꯃꯍꯥꯛ ꯆꯠꯈꯤꯕꯅꯣ ꯍꯥꯏꯕ ꯈꯪꯍꯧꯗꯦ ꯒꯒꯨꯒꯤ ꯃꯄꯥꯗꯣ ꯃꯩ ꯍꯧꯅ ꯁꯥꯎꯔꯤ ꯇꯧꯕꯇꯕꯨ ꯒꯒꯨꯒꯤ ꯍꯧꯖꯤꯛ ꯑꯣꯏꯔꯤꯕ ꯐꯤꯕꯝ ꯑꯗꯨꯗꯗꯤ ꯍꯨꯟꯗꯣꯛꯅꯕ ꯌꯥꯗꯕꯅ ꯃꯍꯥꯛꯄꯨ ꯍꯣꯁꯄꯤꯇꯥꯜꯗ ꯄꯨꯅꯅꯕꯒꯤꯗꯃꯛꯇ ꯍꯣꯠꯅꯈ꯭ꯔꯦ ꯃꯁꯤꯒꯤ ꯃꯇꯨꯡ ꯑꯕꯨꯡꯊꯣꯏ ꯇꯣꯅꯤꯒꯤ ꯃꯌꯨꯝꯗꯁꯨ ꯂꯥꯛꯇꯨꯅ ꯇꯣꯅꯤꯒꯤ ꯊꯣꯡ ꯊꯤꯜꯂꯔꯤ ꯇꯣꯅꯤꯒꯤ ꯃꯃꯥꯅ ꯊꯣꯡ ꯑꯗꯣ ꯍꯥꯡꯗꯣꯔꯛꯂꯤ ꯃꯇꯝ ꯑꯗꯨꯗ ꯇꯣꯅꯤꯒꯤ ꯃꯅꯥꯛꯇ ꯄꯔꯞ ꯆꯪꯁꯤꯟꯗꯨꯅ ꯉꯁꯥꯏ ꯒꯒꯨꯗ ꯇꯧꯈꯤꯕ ꯑꯗꯨꯒ ꯆꯞ ꯃꯥꯟꯅꯅ ꯊꯕꯛ ꯑꯗꯣ ꯄꯥꯡꯊꯣꯛꯈꯤ ꯃꯇꯧ ꯑꯁꯨꯝꯅ ꯑꯕꯨꯡꯊꯣꯏꯗꯣ ꯒꯒꯨ ꯇꯣꯅꯤ ꯒꯣꯁꯤꯜ ꯕꯨꯡꯕꯨꯡ ꯑꯃꯗꯤ ꯃꯈꯣꯏꯒꯤ ꯂꯩꯀꯥꯏ ꯑꯗꯨꯗ ꯂꯩꯔꯤꯕ ꯃꯍꯥꯛꯀ ꯐꯨꯠꯕꯣꯜ ꯁꯥꯟꯅꯕ ꯌꯥꯎꯍꯟꯗꯕ ꯑꯉꯥꯡ ꯄꯨꯝꯅꯃꯛꯇ ꯑꯗꯨꯝꯅ ꯇꯧꯔꯝꯂꯕ ꯃꯇꯨꯡꯗ ꯃꯍꯥꯛ ꯑꯗꯣ ꯈꯨꯜꯒꯤ ꯆꯤꯗꯥꯏꯗ ꯂꯩꯔꯤꯕ ꯈꯨꯜꯒꯤ ꯃꯈꯣꯏꯒꯤ ꯂꯩꯔꯛ ꯃꯆꯤꯟ ꯑꯗꯨꯗ ꯂꯥꯛꯂꯤ ꯑꯁꯨꯝꯅ ꯂꯥꯛꯂꯒ ꯃꯍꯥꯛ ꯍꯧꯅ ꯅꯣꯛꯂꯤ ꯑꯗꯨꯒ ꯖꯒꯣꯏ ꯁꯥꯕ ꯑꯃꯗꯤ ꯀꯔꯤꯅꯣ ꯈꯪꯗꯕ ꯑꯃꯁꯨ ꯁꯦꯠꯇꯨꯅ ꯆꯥꯔꯤ ꯍꯥꯏꯔꯤꯕ ꯄꯥꯎ ꯑꯁꯤ ꯌꯨꯝꯗ ꯂꯩꯔꯤꯕ ꯑꯃꯥꯏꯕ ꯑꯗꯨꯅꯗꯤ ꯃꯈꯣꯏꯒꯤ ꯈꯨꯜ ꯑꯁꯤꯒꯤ ꯂꯩꯔꯛ ꯃꯆꯤꯟꯗ ꯀꯔꯤꯒꯨꯝꯕ ꯊꯕꯛ ꯑꯃꯒꯗꯤ ꯇꯧꯔꯦ ꯍꯥꯏꯕꯁꯤ ꯃꯍꯥꯛꯅ ꯈꯪꯂꯕꯅꯤ ꯑꯗꯨꯒ ꯌꯨꯝꯒꯤ ꯃꯤꯑꯣꯏ ꯀꯌꯥ ꯊꯣꯛꯂꯛꯇꯨꯅ ꯒꯥꯔꯤ ꯌꯥꯡꯅ ꯊꯧꯅꯕꯒꯤ ꯃꯈꯣꯜꯁꯨ ꯇꯥꯔꯤꯕꯅꯤ ꯇꯧꯔꯤꯕꯁꯤ ꯂꯩꯀꯥꯏ ꯑꯗꯨꯗ ꯂꯩꯔꯤꯕ ꯃꯤꯑꯣꯏ ꯄꯨꯝꯅꯃꯛ ꯉꯛꯄꯗ ꯂꯣꯏꯔꯕꯅꯤ ꯉꯁꯤ ꯑꯕꯨꯡꯊꯣꯏꯅ ꯇꯧꯔꯝꯂꯤꯕ ꯃꯑꯣꯡ ꯑꯁꯤꯕꯨ ꯀꯔꯤꯅꯣ ꯍꯥꯏꯗꯨꯅ ꯂꯩꯀꯥꯏ ꯑꯗꯨꯒꯤ ꯌꯥꯝꯗ꯭ꯔꯕꯗ ꯑꯉꯥꯡ 35 ꯍꯥꯏꯔꯤꯕ ꯊꯕꯛ ꯑꯁꯦ ꯇꯧꯔꯝꯗꯨꯅ ꯃꯈꯣꯏ ꯂꯣꯏꯅꯃꯛ ꯍꯣꯁꯄꯤꯇꯥꯂꯥꯏꯖ ꯇꯧꯗꯨꯅ ꯂꯩꯔꯕꯅꯤ ꯃꯁꯤꯒꯤ ꯃꯇꯨꯡ ꯑꯕꯨꯡꯊꯣꯏꯒꯤ ꯃꯃꯥ ꯁꯔꯕꯇꯤ ꯃꯍꯥꯛꯅ ꯌꯥꯍꯧꯔꯛꯄꯗ ꯃꯍꯥꯛꯀꯤ ꯃꯆꯥ ꯂꯩꯔꯝꯗꯕꯗꯨꯗ ꯃꯍꯥꯛ ꯌꯥꯝꯅ ꯄꯥꯈꯠꯅ ꯀꯣꯏꯊꯤ ꯊꯤꯔꯛꯏ ꯇꯧꯕꯇꯕꯨ ꯃꯍꯥꯛ ꯃꯝꯕꯅꯦ ꯃꯆꯥꯅꯨꯄꯥꯕꯨ ꯀꯗꯥꯏ ꯂꯩꯈ꯭ꯔꯕꯅꯣ ꯍꯥꯏꯗꯨꯅ ꯊꯤꯅꯅꯕꯒꯤꯗꯃꯛꯇ ꯃꯩꯈꯦꯠ ꯀꯣꯃꯥ ꯃꯥꯔꯛꯏ
asumna mahana maket ado koithi thira matungda maket ado di chaksangda lehore haiba khangbadagi saksam tamna ma maduna lakli aduga machinda abung thoibu kawbu su lepti asumna abung thoibu kawduna asum laklaga saksang jirok labada saksangga maket ado khetuna ma lem ama thamkhibadu kada leikhriba jano haiduna koithi tirakli lem ado phanglabada lem adu thanduna abung thoibu koithi thirakpada abung thoi phangba kawba maraitri yamna pakhatna abung thoi leramdaba aduta thangnabada leiba yumsingda mahana chattuna abung thoi leramdri amuka thimne sia haiduna kaptuna haijabadagi mayam su mathang hagodrakli amadi leikai aduta hauji su gari yangna gari thongna khibagi makol su tabaduta mayam su hagodnaklabani leikai asita karigumba thodo ningdaba thodo wathok amadi thokle haibase mayam su khanglibani asumna thoningdaba thodo wathok khara thokle haiduna singaduna leiringai abung thoi mangkhibagi paw tarakpaduta mayam su hagodnarakuna abung thoi bu koithi thinarakli asumna asum mathang sandokhibana abung thoi mangkhibagi amadi abung thoina angang singda adumna sokhalambagi pawase mathang ngahaktangda sandokhibana haujikti abung thoi magi masada karino khangdaba lai ama changle haiduna mayamse koithi thinarakli wafam madu tabada yumda leiriba shoktuna leiriba amaiba aduna mahaki machanupada abung thoidu lerak machinda sodan leramgani maramaduna mayam punamak khulgi juthek oriba lerak machinda chatlu haiduna hairakpadagi amaiba adugi machanupado parpap laktuna mayamda hairari madugi matungda mayam aduga loinana haujikti abung thoibu thirunabagidamagta lerak machinda lakhi matam aduda lerak machel aduda abung thoido karino ama saraga leibatu mayam ubadagi mayam chensil latuna abung thoibu phaki matam aduda abung thoina hojik chagaduna saribasi yamna sathi khraba migi hodongamani hodongama mahangna setuna charambasi ubada mayam punamak masi ngangsi lai changle hingchaba changle haiduna mari sandoki masidagi abung thoi maya ado higatlaga mangonda onsinduna torchlight kapsulaliba mayam singa dutta yinglamlaga chenkhina bahonai adubu makoi khara chensillatuna abung thoibu phari masigi matung abung thoi to amaiba adu ki manakta puduna lakli matamda abung thoi na koilau lauri aibu thado o nakoi su aina soidana halagani aibu thado o haduna koilau lauri masigi matung abung thoi du amaiba adu ki manak roklabada amaiba do thorakli mahaki makut oi thangba dudi sijinnaba yadri haibadi pambo madu da photli na bandage yesallaga mahapu kikatuna thamlibani mangsam lomda masigi matung amaiba aduna lerak machinda handak safung liba timu fataba laimu fataba si angang ibungo sida changledana siri ardagini mahana torlibasi angang asina pamaliba thabakatu mahakna piduna angang asipu mahaki makhara thamana bahonari aduga angang asipu mahakna pukhinaba mahake thawai melasipu longona bahonaribani fare haujikti aina thokpa laitainarage ibungo asigi magi ahal lamandi yaudabro adumna hairakpada sarabatina mapa lekhidre mama aina yukjabani ngasai aina haijaramba angang thuni haiduna hairabadadi amaiba aduna ibema matang chana numidang waram maduda aina thingramlabadi ngasi tholiba thodogase thokdam loidabani adubu aisu laibak thibana accident thokpadagi nakhoromda lakpada gari accident thokpadagi hospital da dum pukhaledana fare haujikti ne haukhrebati haukre thuluriba singase makhatana amukhana throktanaba lai tainaba tabani asumna hairaga amaiba aduna yeling tharnaba jel ama atuga tai polam cheram singsu loinamak sunaba hairi adubu laibak thiribadi sarabati gidi yeling tharnaba jel ama layanaba sen laiti maram aduna sarabatina aigidi yel lejadi yel layanaba sensu laiti kamdawni haiduna haibadagi makoi dumthanada leiba miyu yamana fare aigi ama loiri madu wena puthoklake haiduna puthoklei matawasumna mayam hau tawduna haujikti abung thuki masada changriba lai adubu kokthunabagidamagta amaiba aduna lai tainaba haukhre adumna lai khoram lakpada abung thoido yamna kan lauri aduduga ayu phariba miyu khudimak amata lemna tharoi haiduna su yamna kan lauri nakoi punamak asile baka chalagadabani ai lone chalagadabani timu laimo olagadabani hadunna mari mukong samataba kaya amasu ngangli adumna toropata mahaku phariba singdo kharadi khoktak sai aduwa maibaduna thadokanu punamak asi mahana nakoi bu ki halibani haibadagi mahaku chejat paisinduna thamli masigi matung amaiba aduna lewa mantra kaya solo matungda abung thuigi masada yel adugi makhong adu pairaduna makoktagina makhong phawba nanthari
ꯑꯗꯨꯝꯅ ꯌꯦꯜ ꯑꯗꯨꯒꯤ ꯃꯈꯣꯡ ꯑꯗꯨ ꯄꯥꯏꯁꯤꯜꯂꯒ ꯑꯕꯨꯡꯊꯣꯏꯒꯤ ꯃꯔꯥꯏꯕꯛꯇꯒꯤꯅ ꯃꯈꯣꯡ ꯐꯥꯎꯕ ꯍꯦꯛ ꯅꯥꯟꯊꯈꯤꯕꯒ ꯑꯕꯨꯡꯊꯣꯏ ꯀꯟꯅ ꯀꯟꯅ ꯂꯥꯎꯔꯝꯕꯗꯣ ꯆꯞ ꯑꯃꯨꯛꯇꯪ ꯂꯦꯞꯄꯒ ꯃꯁꯥꯗꯣ ꯐꯔꯛ ꯂꯥꯎꯅ ꯇꯥꯗꯨꯅ ꯂꯩꯃꯥꯏꯗ ꯍꯥꯏꯊꯈꯤ ꯃꯌꯥꯝꯅ ꯉꯥꯎꯕꯒꯤ ꯃꯍꯥꯛ ꯐꯕꯅꯤ ꯅꯠꯇ꯭ꯔꯕꯗꯤ ꯃꯀꯣꯛ ꯀꯥꯏꯗꯨꯅ ꯁꯤꯔꯝꯕꯁꯨ ꯌꯥꯔꯤ ꯄꯣꯠꯅꯤ ꯑꯕꯨꯡꯊꯣꯏꯅ ꯑꯗꯨꯝꯅ ꯂꯦꯛꯊꯈꯤꯕ ꯋꯥꯟꯊꯈꯤꯕ ꯑꯗꯨꯗ ꯃꯌꯥꯝ ꯄꯨꯝꯅꯃꯛ ꯀꯔꯤꯅꯣ ꯇꯧꯔꯤꯕꯁꯤꯕꯨ ꯍꯥꯏꯗꯨꯅ ꯌꯦꯡꯅꯔꯤ ꯅꯣꯡꯅꯒ ꯇꯥꯕꯒ ꯑꯣꯟꯊꯣꯛꯄ ꯐꯤꯕꯝ ꯍꯥꯏꯕꯗꯨꯅꯤ ꯁꯨꯃꯥꯡ ꯑꯗꯨꯗ ꯃꯌꯥꯝ ꯆꯄꯣꯛ ꯆꯠꯄꯒꯤ ꯑꯃꯨꯛ ꯇꯣꯏꯕ ꯂꯩꯅꯥꯡ ꯁꯥꯔꯕꯅꯤ ꯃꯁꯤꯒꯤ ꯃꯇꯨꯡ ꯑꯃꯥꯏꯕ ꯑꯗꯨꯅ ꯑꯕꯨꯡꯊꯣꯏꯕꯨ ꯃꯐꯝ ꯆꯥꯅ ꯊꯅꯝꯃꯨ ꯑꯩ ꯂꯥꯏ ꯇꯩꯅꯔꯨꯒꯦ ꯍꯥꯏꯔꯝꯂꯒ ꯃꯈꯣꯏ ꯃꯤꯑꯣꯏ ꯈꯔꯒ ꯇꯧꯗꯨꯅ ꯁꯥꯇꯤꯜ ꯇꯨꯞꯄꯒ ꯆꯠꯈ꯭ꯔꯤ ꯇꯥꯟꯖꯥ ꯑꯗꯨꯃꯛꯀꯗ ꯅꯣꯡꯁꯨ ꯀꯟꯅ ꯀꯟꯅ ꯈꯥꯛꯂꯤ ꯃꯌꯥꯝꯅ ꯍꯥꯏꯅꯕꯗ ꯅꯣꯡ ꯑꯃꯨꯛ ꯑꯃꯨꯛ ꯈꯥꯛꯄꯒꯤ ꯃꯩꯉꯥꯟ ꯑꯗꯨꯗ ꯎꯍꯧꯕꯅꯤ ꯑꯃꯥꯏꯕ ꯑꯗꯨꯅ ꯆꯠꯈꯤꯕꯗꯨꯗ ꯃꯍꯥꯛꯀꯤ ꯅꯥꯀꯟꯗ ꯑꯃꯨ ꯐꯤꯖꯣꯜ ꯁꯦꯠꯄ ꯃꯃꯥꯏ ꯅꯣꯟꯊꯕ ꯃꯤꯑꯣꯏ ꯑꯃꯁꯨ ꯍꯦꯛ ꯍꯦꯛ ꯅꯣꯡ ꯈꯥꯛꯄꯒꯤ ꯃꯉꯥꯟꯗ ꯎꯈꯤ ꯍꯥꯏꯗꯨꯅ ꯃꯌꯥꯝ ꯋꯥꯔꯤ ꯁꯥꯅꯔꯤ ꯑꯁꯨꯝꯅ ꯑꯁꯨꯝ ꯂꯥꯛꯄꯅ ꯑꯃꯥꯏꯕ ꯑꯗꯨꯅ ꯃꯤꯑꯣꯏꯁꯤꯡ ꯑꯗꯨꯗ ꯐꯔꯦ ꯐꯔꯦ ꯁꯤꯗꯒꯤ ꯅꯈꯣꯏ ꯂꯩꯍꯧꯔꯣ ꯑꯩ ꯑꯁ꯭ꯋꯥꯏꯐꯥꯎꯇꯪ ꯆꯪꯁꯤꯜꯂꯨꯈꯤꯒꯦ ꯅꯈꯣꯏꯗ ꯑꯀꯤ ꯑꯀꯤꯕ ꯁꯥꯎꯍꯨꯝ ꯂꯥꯛꯂꯕꯁꯨ ꯀꯔꯤꯝꯇ ꯀꯤꯒꯅꯨꯀꯣ ꯅꯈꯣꯏ ꯄꯨꯟꯅ ꯑꯗꯨꯃꯛ ꯂꯩꯔꯝꯃꯨ ꯑꯁꯨꯝꯅ ꯍꯥꯏꯔꯝꯂꯒ ꯃꯈꯣꯏ ꯑꯍꯨꯝ ꯃꯔꯤ ꯂꯥꯛꯂꯤꯕ ꯑꯗꯨꯗ ꯆꯦꯛꯁꯤꯟꯅ ꯂꯩꯅꯕ ꯍꯥꯏꯔꯝꯂꯒ ꯑꯃꯥꯏꯕꯗꯣ ꯄꯔꯞ ꯆꯪꯁꯤꯟꯈ꯭ರಿ ꯃꯗꯨꯒꯤ ꯃꯇꯨꯡꯗ ꯑꯃꯥꯏꯕ ꯑꯗꯨꯅ ꯁ꯭ꯋꯥꯏꯁꯤꯗꯒꯤ ꯍꯦꯛꯇꯃꯛ ꯍꯧꯔꯒꯦ ꯑꯁꯨꯝꯅ ꯈꯜꯂꯒ ꯑꯃꯥꯏꯕꯗꯨꯅ ꯉꯔꯪ ꯂꯥꯏꯔꯣꯟ ꯈꯔ ꯁꯣꯜꯂꯤꯕ ꯂꯥꯏꯔꯣꯟꯗꯣ ꯃꯍꯥꯛꯀꯤ ꯃꯇꯨꯡꯗ ꯂꯩꯍꯧꯔꯤꯕ ꯃꯈꯣꯏ ꯃꯤꯑꯣꯏ ꯃꯔꯤ ꯃꯉꯥ ꯑꯗꯨꯅꯁꯨ ꯇꯥꯔꯤꯕꯅꯤ ꯑꯁꯨꯝꯅ ꯂꯥꯏꯔꯣꯟꯁꯤꯡ ꯑꯗꯣ ꯁꯣꯟꯕ ꯍꯦꯛ ꯂꯣꯏꯕꯒ ꯌꯦꯜ ꯑꯗꯣ ꯂꯥꯛꯇꯨꯅ ꯂꯪꯊꯣꯛꯈꯤ ꯌꯦꯟ ꯑꯗꯨꯅ ꯍꯦꯛ ꯂꯪꯊꯣꯛꯈꯤꯕꯒ ꯑꯃꯝꯕ ꯃꯔꯛ ꯑꯗꯨꯗꯒꯤ ꯑꯃꯨꯕ ꯁꯥꯎꯝ ꯑꯃ ꯆꯦꯟꯊꯣꯔꯛꯂꯒ ꯌꯦꯟ ꯑꯗꯨꯕꯨ ꯀꯨꯌꯣꯝꯕꯅ ꯇꯥꯁꯟꯈꯤ ꯑꯗꯨꯒ ꯌꯦꯟ ꯑꯗꯣ ꯑꯃꯨꯛꯇꯪ ꯐꯗꯪ ꯆꯣꯡꯗꯨꯅ ꯑꯗꯨꯃꯛ ꯃꯥꯡꯈ꯭ꯔꯤ ꯍꯥꯏꯕꯗꯤ ꯑꯃꯝꯕ ꯃꯔꯛ ꯑꯗꯨꯗ ꯆꯤꯡꯁꯤꯟꯈ꯭ꯔꯤ ꯉꯥꯏꯍꯥꯛ ꯂꯩꯔꯒ ꯌꯦꯟ ꯑꯗꯣ ꯈꯣꯡꯕ ꯌꯥꯕ ꯈꯣꯡꯂꯝꯂꯒ ꯌꯦꯟ ꯑꯗꯣ ꯐꯔꯛ ꯂꯥꯎꯔꯝꯂꯒ ꯇꯨꯃꯤꯟꯅ ꯂꯩꯈꯤ ꯑꯃꯥꯏꯕ ꯑꯗꯨꯗꯤ ꯍꯟꯅ ꯌꯦꯡꯉꯝꯗꯦ ꯃꯈꯣꯏꯕꯨ ꯍꯥꯏꯕꯗꯤ ꯃꯥꯕꯨ ꯉꯥꯏꯔꯤꯕ ꯃꯈꯣꯏꯁꯤꯡ ꯑꯗꯨꯗ ꯆꯠꯂꯁꯤ ꯂꯥꯛꯑꯣ ꯍꯟꯅ ꯌꯦꯡꯂꯨꯅꯨ ꯍꯥꯏꯔꯝꯂꯒ ꯃꯈꯣꯏ ꯄꯔꯞ ꯑꯗꯨꯃꯛ ꯂꯥꯛꯂꯤ ꯑꯁꯨꯝꯅ ꯇꯧꯗꯨꯅ ꯊꯧ ꯇꯧꯕ ꯄꯨꯡꯂꯣꯏ ꯂꯣꯏꯔꯕꯗ ꯑꯕꯨꯡꯊꯣꯏꯒꯤ ꯃꯁꯥꯗ ꯆꯪꯉꯝꯕ ꯂꯥꯏꯃꯨ ꯑꯗꯨꯁꯨ ꯇꯥꯟꯊꯣꯛꯈ꯭ꯔꯕꯗ ꯃꯌꯥꯝ ꯄꯨꯝꯅꯃꯛ ꯌꯨꯝꯗ ꯍꯟꯅꯈ꯭ꯔꯤ ꯑꯗꯨꯒ ꯁꯔꯕꯇꯤꯁꯨ ꯃꯆꯥꯅꯨꯄꯥꯕꯨ ꯄꯨꯗꯨꯅ ꯄꯣꯔꯒ ꯃꯌꯨꯝ ꯇꯝꯅ ꯂꯥꯛꯈꯤ ꯃꯁꯤꯒꯤ ꯃꯇꯨꯡ ꯃꯊꯪꯒꯤ ꯑꯌꯨꯛꯅꯤ ꯑꯕꯨꯡꯊꯣꯏꯒꯤ ꯌꯨꯝꯗ ꯉꯔꯥꯡ ꯑꯕꯨꯡꯊꯣꯏꯅ ꯃꯌꯥꯅ ꯆꯤꯛꯇꯨꯅ ꯑꯁꯣꯛ ꯑꯄꯟ ꯅꯪꯂꯝꯂꯕ ꯒꯒꯨ ꯇꯣꯅꯤ ꯑꯃꯗꯤ ꯂꯩꯀꯥꯏ ꯑꯗꯨꯒꯤ ꯑꯉꯥꯡꯁꯤꯡꯒꯤ ꯃꯃꯥ ꯃꯄꯥ ꯄꯨꯝꯅꯃꯛ ꯂꯥꯛꯇꯨꯅ ꯑꯕꯨꯡꯊꯣꯏꯗ ꯆꯩꯕ ꯉꯥꯡꯕ ꯇꯧꯔꯤ ꯁꯔꯕꯇꯤꯗꯁꯨ ꯅꯆꯥꯅꯨꯄꯥ ꯉꯧꯕꯁꯤ ꯐꯥꯖꯤꯜꯂꯨ ꯍꯥꯏꯗꯨꯅ ꯉꯥꯡꯂꯤ ꯇꯧꯔꯤꯕ ꯑꯁꯤꯗ ꯂꯩꯀꯥꯏ ꯑꯗꯨꯒꯤ ꯍꯥꯏꯕꯗꯤ ꯌꯨꯝꯊꯪꯅꯕꯗ ꯂꯩꯔꯤꯕ ꯃꯤꯑꯣꯏꯁꯤꯡꯁꯨ ꯆꯪꯁꯤꯜꯂꯛꯇꯨꯅ ꯉꯔꯥꯡ ꯑꯁꯤ ꯑꯕꯨꯡꯊꯣꯏꯗ ꯉꯔꯥꯡ ꯑꯁꯤꯒꯨꯝꯂꯕ ꯐꯠꯇ꯭ꯔꯕ ꯊꯋꯥꯏ ꯃꯤꯔꯦꯜ ꯂꯥꯏ ꯑꯃ ꯆꯪꯕꯗꯒꯤ ꯊꯣꯛꯈ꯭ꯔꯕ ꯊꯧꯗꯣꯛꯅꯤ ꯍꯥꯏꯗꯨꯅ ꯒ꯭ꯌꯥꯟ ꯇꯥꯅꯕ ꯍꯥꯏꯔꯤ ꯃꯁꯤꯒꯤ ꯃꯇꯨꯡ ꯑꯃꯥꯏꯕ ꯑꯗꯨꯁꯨ ꯀꯧꯗꯨꯅ ꯊꯣꯛꯈ꯭ꯔꯕ ꯊꯧꯗꯣꯛꯁꯤꯡ ꯑꯗꯨꯒꯤ ꯃꯇꯥꯡꯗ ꯍꯥꯏꯔꯤ ꯑꯗꯨꯒ ꯃꯈꯥ ꯇꯥꯅ ꯑꯃꯥꯏꯕ ꯑꯗꯨꯅ ꯍꯥꯏꯔꯤ ꯂꯩꯔꯛ ꯃꯆꯤꯜꯗ ꯂꯩꯔꯤꯕ ꯇꯤꯃꯨ ꯂꯥꯏꯃꯨ ꯑꯁꯤ ꯑꯊꯨꯕ ꯃꯇꯝꯗ ꯑꯩꯈꯣꯏꯅ ꯂꯣꯏꯁꯤꯜꯍꯧꯗꯕ ꯇꯥꯔꯕꯗꯤ ꯑꯕꯨꯡꯊꯣꯏꯗ ꯊꯣꯛꯂꯤꯕ ꯑꯁꯤꯒ ꯆꯞ ꯃꯥꯟꯅꯅ ꯂꯩꯀꯥꯏ ꯑꯁꯤꯒꯤ ꯑꯉꯥꯡꯁꯤꯡ ꯅꯠꯇ꯭ꯔꯒꯅ ꯃꯤꯑꯣꯏ ꯑꯃꯗ ꯍꯦꯛꯇꯃꯛ ꯊꯣꯛꯄ ꯌꯥꯏ ꯑꯗꯨꯒ ꯃꯤꯑꯣꯏ ꯑꯗꯨꯅ ꯄꯥꯝꯂꯤꯕ ꯊꯕꯛ ꯑꯗꯨ ꯊꯕꯛ ꯑꯣꯏꯅ ꯃꯍꯥꯛꯅ ꯄꯥꯡꯊꯣꯛꯍꯜꯂꯛꯀꯗꯧꯔꯤꯕꯅꯤ ꯑꯕꯨꯡꯊꯣꯏ ꯑꯗꯨꯝꯅ ꯀꯧꯔꯛꯄꯗꯨꯗ ꯑꯕꯨꯡꯊꯣꯏ ꯇꯨꯃꯤꯟꯅ ꯀꯔꯤ ꯍꯥꯏꯒꯤ ꯄꯨꯄꯨ ꯍꯥꯏꯗꯨꯅ ꯈꯨꯝꯃꯤ ꯃꯇꯝ ꯑꯗꯨꯗ ꯑꯃꯥꯏꯕ ꯑꯗꯨꯅ ꯀꯔꯤꯒꯤꯅꯣꯅꯦ ꯅꯪꯅ ꯅꯃꯥꯟꯅꯕꯁꯤꯡ ꯑꯁꯤꯗ ꯑꯁꯤꯒꯨꯝꯂꯕ ꯊꯕꯛ ꯑꯁꯤ ꯐꯨꯅꯤꯡꯕꯒꯤ ꯋꯥꯈꯜꯂꯣꯟ ꯄꯣꯛꯂꯤꯕꯁꯤꯕꯨ ꯀꯔꯤꯒꯤꯅꯣ ꯑꯗꯨꯝꯅ ꯍꯪꯕꯗꯨꯗ ꯑꯕꯨꯡꯊꯣꯏ ꯈꯨꯝꯗꯦ ꯇꯨꯃꯤꯟꯅ ꯂꯩ ꯃꯇꯝ ꯑꯗꯨ ꯁꯔꯕꯇꯤꯅ ꯀꯔꯤꯒꯤꯅꯣ ꯍꯥꯏꯗꯨꯅ ꯍꯪꯂꯨꯕꯗ ꯑꯕꯨꯡꯊꯣꯏꯅ ꯃꯈꯣꯏꯅ ꯑꯩꯕꯨ ꯁꯥꯟꯅꯕ ꯌꯥꯎꯍꯟꯗꯦ ꯃꯈꯣꯏꯒꯤ ꯕꯣꯜ ꯂꯩꯕ ꯃꯇꯝꯗ ꯑꯩꯕꯨ ꯄꯩꯁꯥ puthokhande haiduna aibu sanaba yahonde tumina yenghalaga thami matam atuda aina makhoi singse lai kauthulaga phuhalabadi phaganida haiduna khanki aduna wairamgani haiduna ngauri phairi khumi abaromda tawriba khudimak asi abungthori masana gyan amda tabanati mahaki haibabu mahak tumki aduga hawalai si khaktani thulba thodo khudimak mahaki mangha waina haipe haipe tiningsangi adubu tasengna madumaktana aina tawkhibani haibidi mahakchu khangbanati aduga mahana tattana mamada hangbadi aina kai tawkhrabage makhoina aingoda chairiba sibu haiba wahang asini matam maduda amaiba aduna nangna lai tonglingai da tawkhiba thabukti nahakna su karimata khangloi maram aduna ni nahakna gyan ngauribado aduga ibungo khoi nakoi su namanaba sita adugumna tawgunuko sen khara paiba paisa khara leiba nakoina puthokdabasu sanaminagadabani mutung manaudi adumna khak tawgunuko haiduna amaiba aduna phoktak pikri matam maduda angang sing adugi mama panasu abung thoise mahaksi mamasi khara lairare aduduna matung manaudi nakoina sanaba matam dasu makoibu yawhan biu haiduna hairi asumna tholiba thodok wathok ado achoubo wathok ama oiraba matungda hojikti mathang tumin leinakri
ꯊꯥ ꯑꯍꯨꯝꯒꯤ ꯃꯇꯨꯡꯅꯤ ꯅꯥꯈꯤꯕ ꯑꯉꯥꯡꯁꯤꯡꯁꯨ ꯂꯣꯏꯅꯃꯛ ꯐꯔꯤ ꯑꯗꯨꯒ ꯑꯕꯨꯡ ꯊꯣꯏꯁꯨ ꯃꯌꯥꯝꯒ ꯄꯨꯟꯅ ꯁꯥꯟꯅꯕ ꯌꯥꯎꯔꯤ ꯅꯣꯡꯃ ꯅꯨꯃꯤꯗꯥꯡ ꯋꯥꯏꯔꯝ ꯌꯥꯆꯪꯂꯛꯄ ꯃꯇꯝꯅꯤ ꯃꯌꯥꯝ ꯄꯨꯝꯅꯃꯛ ꯃꯔꯤ ꯃꯔꯤ ꯍꯟꯖꯤꯟꯅꯔꯛꯄ ꯃꯇꯝꯅꯤ ꯃꯇꯝ ꯑꯗꯨꯗ ꯑꯕꯨꯡ ꯊꯣꯏꯒꯤ ꯃꯇꯨꯡꯗ ꯀꯅꯥꯒꯨꯝꯕ ꯑꯃ ꯏꯟꯅꯔꯛꯂꯤ ꯑꯕꯨꯡ ꯊꯣꯏꯅ ꯀꯅꯥꯅꯣ ꯍꯥꯏꯗꯨꯅ ꯌꯦꯡꯂꯨꯕꯗ ꯐꯤꯔꯨꯛ ꯈꯨꯝꯕ ꯃꯨꯁꯤꯟ ꯃꯨꯕ ꯃꯤꯑꯣꯏ ꯑꯃ ꯃꯇꯨꯡꯗ ꯏꯟꯅꯔꯛꯈꯤ ꯃꯗꯨ ꯎꯕꯗ ꯑꯕꯨꯡ ꯊꯣꯏ ꯕꯨꯠ ꯊꯣꯛꯑꯦ ꯍꯥꯏꯗꯨꯅ ꯀꯟꯅ ꯂꯥꯎꯔꯒ ꯃꯌꯨꯝ ꯇꯥꯝꯅ ꯆꯦꯜꯂꯛꯈꯤ ꯑꯕꯨꯡ ꯊꯣꯏꯒꯤ ꯃꯇꯧ ꯑꯗꯨꯗ ꯃꯌꯥꯝꯁꯨ ꯃꯥꯅ ꯊꯣꯛꯄ ꯌꯨꯝ ꯌꯧꯅꯅꯕ ꯆꯦꯟꯅꯈꯤ ꯍꯥꯏꯔꯤꯕ ꯋꯥꯐꯝ ꯑꯁꯤ ꯈꯨꯜꯒꯤ ꯃꯤꯌꯥꯝ ꯄꯨꯝꯅꯃꯛ ꯃꯊꯪ ꯁꯟꯗꯣꯛꯈꯤꯗꯨꯅ ꯍꯧꯖꯤꯛꯇꯤ ꯈꯨꯜꯒꯤ ꯁꯥꯟꯅꯕꯨꯡꯗꯁꯨ ꯕꯨꯠ ꯊꯣꯛꯑꯦ ꯍꯥꯏꯗꯨꯅ ꯃꯌꯥꯝ ꯍꯥꯏꯅꯔꯛꯄꯗꯒꯤ ꯑꯃꯥꯏꯕ ꯑꯗꯨꯅ ꯑꯩꯅꯁꯨ ꯃꯃꯥꯡꯊꯛꯇ ꯍꯥꯏꯈ꯭ꯔꯦ ꯂꯩꯔꯛ ꯃꯆꯜꯒꯤ ꯕꯨꯠ ꯑꯁꯤ ꯑꯩꯈꯣꯏꯅ ꯂꯣꯏꯁꯤꯜꯍꯧꯗꯕ ꯇꯥꯔꯒꯗꯤ ꯃꯊꯪ ꯑꯁꯨꯝ ꯄꯥꯛꯊꯣꯛ ꯆꯥꯎꯊꯣꯔꯛꯀꯅꯤ ꯑꯗꯨꯅ ꯍꯧꯖꯤꯛ ꯂꯣꯏꯁꯤꯟꯕꯒꯤ ꯃꯇꯝ ꯆꯞ ꯆꯥꯔꯕꯅꯤ ꯂꯣꯏꯁꯤꯟꯅꯕ ꯇꯧꯁꯤ ꯍꯥꯏꯔꯤ ꯅꯍꯥꯟꯋꯥꯏꯒꯤ ꯃꯇꯝꯗꯗꯤ ꯑꯃꯥꯏꯕ ꯑꯗꯨꯅ ꯍꯥꯏꯔꯤꯕ ꯋꯥꯗꯨ ꯍꯣꯏ ꯍꯣꯏꯗ ꯍꯥꯏꯔꯒ ꯊꯕꯛ ꯑꯣꯏꯅ ꯀꯅꯥꯁꯨ ꯄꯥꯡꯊꯣꯛꯅꯈꯤꯗꯦ ꯍꯥꯏꯕꯗꯤ ꯃꯗꯨ ꯇꯧꯕ ꯃꯇꯝꯗ ꯄꯣꯠꯂꯝ ꯆꯩꯔꯝ ꯀꯌꯥ ꯑꯃ ꯆꯪꯒꯗꯧꯔꯤꯕꯅꯤ ꯂꯥꯏꯁꯪ ꯑꯃꯁꯨ ꯁꯥꯒꯗꯧꯔꯤꯕꯅꯤ ꯌꯥꯝꯗ꯭ꯔꯕꯗ ꯂꯨꯄꯥ ꯂꯤꯁꯤꯡ 10-30 ꯑꯗꯨꯃꯛ ꯆꯪꯒꯗꯧꯔꯤꯕꯅꯤ ꯃꯗꯨ ꯇꯟꯅꯕꯒꯤꯅꯤ ꯑꯗꯨꯕꯨ ꯍꯟꯗꯛꯇꯤ ꯃꯈꯣꯏꯒꯤ ꯃꯆꯥ ꯃꯁꯨꯁꯤꯡꯅ ꯑꯁꯤꯒꯨꯝꯕ ꯐꯠꯇ꯭ꯔꯕ ꯃꯌꯥꯝꯁꯤ ꯎꯔꯛꯄ ꯑꯃꯗꯤ ꯃꯪꯕ ꯃꯇꯝꯗ ꯃꯪꯂꯥꯛꯅꯕ ꯑꯃꯗꯤ ꯆꯣꯔꯣꯟ ꯄꯥꯔꯣꯟ ꯇꯨꯝꯕ ꯃꯇꯝꯗ ꯂꯣꯟꯕꯅꯆꯤꯡꯕ ꯀꯌా ꯑꯃ ꯇꯧꯔꯛꯄꯗꯒꯤ ꯃꯈꯣꯏꯁꯨ ꯀꯤꯔꯛꯂꯗꯨꯅ ꯍꯥꯏꯔꯤꯕ ꯊꯕꯛ ꯑꯁꯦ ꯇꯉꯥꯏ ꯐꯗꯅ ꯄꯥꯡꯊꯣꯛꯄ ꯇꯥꯈꯤ ꯃꯇꯧ ꯑꯁꯨꯝꯅ ꯑꯃꯥꯏꯕ ꯑꯗꯨꯅ ꯍꯥꯏꯕꯒꯤ ꯃꯇꯨꯡ ꯏꯟꯅ ꯂꯥꯏꯁꯪ ꯑꯃꯁꯨ ꯁꯥꯔꯤ ꯑꯗꯨꯒ ꯂꯥꯏ ꯈꯣꯏꯔꯝꯈꯤꯕꯗꯒꯤꯗꯤ ꯀꯔꯤ ꯑꯃꯠꯇ ꯇꯧꯔꯛꯈꯤꯗ꯭ꯔꯤ ꯃꯇꯧ ꯑꯁꯨꯝꯅ ꯂꯩꯀꯥꯏ ꯑꯗꯨꯒꯤ ꯑꯉꯥꯡ ꯅꯨꯄꯤ ꯄꯨꯝꯅꯃꯛ ꯂꯝꯄꯥꯛ ꯑꯗꯨꯗ ꯁꯥꯟꯅꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯋꯥꯍꯩ ꯋꯥꯇꯥ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ